ꯉꯁꯤꯁꯨ ꯃꯍꯧꯁꯥꯒꯨꯝꯅ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯤ ꯖꯨꯖꯨ꯫ ꯋꯥꯔꯤ ꯑꯁꯤꯒꯤ ꯃꯃꯤꯡꯅ ꯌꯨꯝꯒꯥꯏꯕꯤ ꯅꯤꯉꯣꯜ꯫ ꯆꯥꯎꯕꯒꯤ ꯏꯃꯨꯡꯗꯣ ꯃꯈꯣꯏ ꯃꯔꯤ ꯂꯩꯕꯅꯤ꯫ ꯃꯥꯒꯤ ꯅꯨꯄꯤ ꯃꯦꯃꯥ, ꯃꯆꯥꯅꯨꯄꯤ ꯑꯍꯜ ꯃꯊꯣꯏ ꯑꯃꯗꯤ ꯃꯆꯥꯅꯨꯄꯥ ꯆꯥꯎꯊꯣꯏ, ꯄꯨꯟꯅ ꯃꯈꯣꯏ ꯃꯔꯤ ꯂꯩꯔꯝꯃꯤ꯫ ꯆꯥꯎꯕꯒꯤ ꯃꯆꯥꯅꯨꯄꯤ ꯑꯇꯣꯟꯕꯤ ꯀꯦꯕꯤꯁꯅꯥꯗꯤ ꯆꯍꯤ 19 ꯍꯥꯏꯔꯛꯄ ꯑꯗꯨꯋꯥꯏꯗ ꯊꯤꯉꯥꯎ ꯂꯦꯉꯥꯎ ꯇꯧꯅ ꯃꯌꯨꯝ ꯄꯥꯟꯈ꯭ꯔꯦ꯫ ꯃꯆꯥꯅꯨꯄꯤ ꯑꯍꯜ ꯃꯊꯣꯏꯗꯤ ꯄꯣꯛꯂꯛꯄꯗꯒꯤ ꯍꯧꯅ ꯃꯅꯥ ꯄꯪꯉꯤ, ꯑꯗꯨꯒ ꯃꯔꯣꯜꯁꯨ ꯊꯣꯛꯇꯦ꯫ ꯃꯅꯥ ꯄꯪꯉꯤ, ꯃꯔꯣꯜ ꯊꯣꯛꯇꯦ ꯍꯥꯏꯕꯒꯤ ꯋꯥꯅꯤ, ꯋꯥꯈꯜꯗꯤ ꯆꯣꯏꯕ ꯅꯠꯇꯦ꯫ ꯆꯥꯎꯕ ꯑꯃꯗꯤ ꯃꯦꯃꯥ ꯃꯈꯣꯏ ꯑꯅꯤꯅ ꯃꯆꯥꯅꯨꯄꯤ ꯑꯍꯜ ꯃꯊꯣꯏꯕꯨ ꯃꯌꯥꯝꯒ ꯃꯤꯃꯥꯟꯅꯗ꯭ꯔꯦ ꯍꯥꯏꯗꯨꯅ ꯌꯥꯝꯅ ꯂꯨꯅ ꯆꯥꯟꯅ ꯅꯨꯡꯁꯤꯅ ꯇꯧꯔꯝꯃꯤ꯫ ꯃꯥꯅ ꯍꯥꯏꯔꯤꯕ ꯃꯈꯩ ꯌꯥꯔꯝꯃꯤ꯫ ꯃꯥꯅ ꯍꯥꯏꯔꯤꯕ ꯃꯈꯩꯁꯨ ꯇꯧꯔꯝꯃꯤ꯫ ꯁꯦꯠꯅꯤꯡꯕꯇ ꯁꯦꯠꯍꯜꯂꯤ, ꯆꯥꯅꯤꯡꯕꯇ ꯆꯥꯍꯜꯂꯤ꯫ ꯏꯃꯨꯡꯒꯤ ꯊꯕꯛ ꯃꯅꯥ ꯑꯃ ꯐꯥꯎꯕ ꯇꯧꯍꯟꯗꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯇꯣꯟꯅꯥꯟꯗꯨꯅ ꯂꯩꯍꯜꯂꯤ꯫ ꯑꯁꯨꯝꯅ ꯃꯃꯥ ꯃꯄꯥ ꯑꯅꯤꯅ ꯀꯦꯊꯣꯛꯅ ꯅꯧꯊꯣꯛꯅ ꯌꯣꯛꯂꯛꯄꯒꯤ ꯃꯇꯨꯡ ꯏꯟꯅ ꯃꯊꯣꯏꯗꯣ ꯃꯤꯁꯨ ꯌꯥꯝꯅ ꯎꯁꯤꯠꯇꯦ, ꯁꯞꯇ꯭ꯔ ꯌꯥꯝꯅ ꯀꯜꯂꯤ, ꯑꯗꯨꯒ ꯃꯆꯤꯡ ꯑꯃꯁꯨ ꯇꯧꯔꯝꯃꯤ꯫ ꯃꯆꯥꯒꯤ ꯃꯇꯧ ꯑꯗꯨꯗ ꯃꯦꯃꯅꯗꯤ ꯏꯇꯠ ꯇꯠꯇꯅ ꯍꯥꯏꯖꯩ ꯃꯥꯒꯤ ꯃꯄꯨꯔꯣꯏꯕꯗ, "ꯃꯣꯏ ꯄꯥꯕꯨꯡ, ꯑꯩꯈꯣꯏꯅ ꯏꯆꯥꯅꯨꯄꯤ ꯑꯍꯜꯗ ꯂꯨꯅ ꯇꯧꯔꯤꯕꯁꯦ ꯍꯦꯟꯃꯜꯂꯦ꯫ ꯃꯇꯥꯡ ꯆꯥꯅ ꯈꯔ ꯈꯔ ꯋꯥꯔꯛꯍꯧꯁꯤ, ꯅꯠꯇ꯭ꯔꯕꯗꯤ ꯍꯌꯦꯡ ꯃꯤꯅ ꯋꯥ ꯃꯊꯛ ꯁꯣꯏꯗꯅ ꯊꯪꯂꯛꯀꯅꯤ꯫" ꯃꯦꯃꯒꯤ ꯋꯥꯗꯨ ꯇꯥꯕꯗ ꯆꯥꯎꯕꯅ ꯑꯁꯨꯝꯅ ꯈꯨꯝꯂꯛꯏ, "ꯅꯆꯥꯁꯦ ꯃꯌꯥꯝꯒ ꯃꯤꯃꯥꯟꯅꯗ꯭ꯔꯕꯅꯤꯅꯦ꯫ ꯑꯗꯨꯅ ꯃꯥꯅ ꯇꯧꯅꯤꯡꯕ ꯇꯧꯖꯁꯅꯨ, ꯃꯅꯤꯡ ꯇꯝꯍꯜꯂꯨ꯫ ꯑꯩꯈꯣꯏ ꯂꯩꯔꯤꯉꯩ ꯅꯨꯡꯉꯥꯏꯅ ꯊꯝꯂꯝꯁꯤ ꯍꯥꯏꯕꯒꯤ ꯋꯥꯅꯤꯅꯦ꯫" "ꯃꯣꯏ ꯄꯥꯕꯨꯡ, ꯑꯩꯈꯣꯏ ꯂꯩꯔꯤꯉꯩꯗꯗꯤ ꯃꯥꯅ ꯃꯅꯤꯡ ꯇꯧꯖꯕꯗꯤ ꯌꯥꯏꯗꯣ, ꯍꯌꯦꯡ ꯃꯧ ꯂꯥꯛꯂꯀꯥꯟꯗ ꯃꯥꯒꯤ ꯑꯁꯤꯒꯤ ꯁꯞꯇ꯭ꯔꯁꯦ, ꯃꯆꯤꯡꯁꯦ ꯇꯧꯔꯗꯤ ꯃꯧꯁꯨ ꯂꯩꯕ ꯉꯝꯃꯣꯏ꯫ ꯍꯧꯖꯤꯛꯈꯛꯀꯤ ꯋꯥ ꯉꯥꯡꯕꯤꯒꯅꯨ, ꯀꯣꯟꯅꯒꯤꯁꯨ ꯈꯟꯕꯤꯌꯨꯀꯣ꯫" ꯆꯥꯎꯕꯅ, "ꯃꯧ ꯂꯥꯛꯂꯒꯅ ꯃꯧ ꯂꯥꯛꯄꯒꯤ ꯊꯣꯛꯄ, ꯍꯧꯖꯤꯛꯅ ꯍꯧꯖꯤꯛꯀꯤ ꯊꯣꯛꯄ ꯍꯥꯏꯗꯣ ꯇꯥꯔꯦ ꯃꯃꯥ꯫ ꯍꯌꯦꯡꯅꯦ ꯏꯃꯨꯡ ꯃꯍꯤ ꯂꯥꯡꯒꯅꯤꯀꯣ꯫ ꯑꯩꯗꯤ ꯍꯧꯖꯤꯛꯇꯒꯤ ꯍꯥꯏꯖꯍꯧꯔꯤꯁꯤꯅꯤ ꯃꯣꯏ ꯄꯥꯕꯨꯡ꯫" ꯆꯥꯎꯕꯅ, "ꯀꯔꯤꯗꯤ ꯎꯄꯥꯏ ꯂꯩ? ꯅꯆꯥꯅꯨꯄꯤꯒꯤ ꯑꯣꯏꯔꯤꯕ ꯐꯤꯕꯝꯁꯦ ꯃꯥꯅ ꯑꯣꯏꯅꯤꯡꯗꯅ ꯑꯣꯏꯕꯗꯤ ꯅꯠꯇꯦꯗꯅ, ꯑꯩꯈꯣꯏꯅ ꯈꯔ ꯍꯟꯕꯤꯕ ꯇꯥꯔꯦ꯫" ꯃꯣꯏ ꯄꯥꯕꯨꯡ, "ꯍꯟꯕ ꯍꯥꯏꯕꯕꯨ ꯍꯟꯗꯨꯅꯇ ꯂꯥꯛꯂꯤꯕ ꯑꯁꯤꯅꯤ꯫ ꯑꯗꯨꯗ ꯃꯥꯅ ꯍꯥꯏꯕ ꯏꯟꯗ꯭ꯔꯒ ꯁꯞꯇ꯭ꯔ ꯇꯧꯕ, ꯃꯆꯤꯡ ꯇꯧꯕ, ꯃꯤꯉꯣꯟꯗ ꯃꯃꯤꯠ ꯄꯩꯅ ꯄꯩꯅ ꯌꯦꯡꯕ ꯑꯁꯦ ꯇꯧꯒꯅꯨ ꯍꯥꯏꯕꯒꯤ ꯋꯥꯅꯤꯗ꯫ ꯑꯩꯈꯣꯏꯅꯗꯤ ꯑꯄꯣꯛꯄ ꯏꯆꯥꯅꯤꯅ ꯅꯨꯡꯁꯤꯗꯣ, ꯀꯅꯥꯒꯨꯝꯕ ꯑꯃꯗ ꯑꯁꯨꯝꯅ ꯇꯧꯔꯨꯔꯗꯤ ꯃꯤꯗꯨꯅ ꯃꯥꯕꯨ ꯅꯨꯡꯁꯤꯕꯤꯒꯗ꯭ꯔꯣ?" ꯆꯥꯎꯕꯅ, "ꯍꯣ, ꯑꯗꯨꯅꯦ, ꯃꯤꯃꯥꯟꯅꯗꯕ ꯍꯥꯏꯁꯦ꯫ ꯅꯆꯥꯁꯤꯒ ꯑꯁꯨꯝ ꯃꯥꯟꯅꯔꯒ ꯈꯠꯅꯔꯒ ꯂꯩꯔꯣ꯫ ꯌꯨꯝꯒꯤ ꯊꯕꯛꯀ ꯑꯃꯠꯇ ꯇꯧꯔꯨꯔꯅꯨ ꯅꯪ꯫" ꯑꯁꯤ ꯍꯥꯏꯔꯝꯂꯒ ꯆꯥꯎꯕ ꯐꯦꯠ ꯂꯥꯎꯗꯨꯅ ꯊꯣꯛꯈꯤ꯫ ꯑꯁꯨꯝꯅ ꯆꯥꯎꯕꯅꯗꯤ ꯃꯆꯥꯅꯨꯄꯤ ꯃꯊꯣꯏꯕꯨ ꯑꯗꯨꯛꯀꯤ ꯃꯇꯤꯛ ꯀꯟꯈꯠꯂꯝꯃꯤ꯫ ꯀꯅꯥꯃꯠꯇꯅ ꯃꯆꯥꯅꯨꯄꯤꯗ ꯋꯥ ꯉꯥꯡꯕ ꯌꯥꯗꯦ꯫ ꯃꯆꯥꯅꯨꯄꯤꯗꯨꯅ ꯐꯅ ꯂꯥꯜꯂꯨꯕ, ꯃꯤꯉꯣꯟꯗ ꯈꯠꯅꯕ ꯍꯧꯔꯨꯕ ꯑꯣꯏꯔꯕꯁꯨ, ꯃꯆꯥꯅꯨꯄꯤꯅ ꯑꯆꯨꯝꯕ ꯑꯗꯨꯃꯛ ꯇꯥꯍꯜꯂꯝꯃꯤ꯫ ꯅꯣꯡꯃ ꯅꯨꯃꯤꯠ ꯑꯃꯁꯨ ꯃꯦꯝꯃꯅ ꯃꯥꯒꯤ ꯅꯨꯄꯥ ꯆꯥꯎꯕꯗ ꯑꯁꯨꯝꯅ ꯍꯥꯏꯔꯝꯃꯤ, "ꯃꯣꯏ ꯄꯥꯕꯨꯡꯉꯥ, ꯅꯆꯥꯅꯨꯄꯤꯁꯦ ꯋꯥꯔꯛꯄ ꯌꯥꯝꯅ ꯋꯥꯠꯂꯦꯀꯣ꯫ ꯃꯥꯅ ꯍꯥꯏꯕ ꯏꯟꯗꯦ, ꯃꯥꯅ ꯍꯥꯏꯕ ꯇꯧꯗꯦ ꯍꯥꯏꯗꯨꯅꯁꯨ ꯃꯥꯅ ꯑꯩꯉꯣꯟꯗ ꯁꯝ ꯐꯣꯏꯕ, ꯈꯣꯡꯄꯥꯛꯅ ꯀꯥꯎꯕ, ꯈꯧꯔꯤ ꯃꯦꯠꯄ ꯇꯧꯔꯤꯕ ꯑꯁꯤꯕꯨ ꯍꯧꯅꯕ꯭ꯔꯣ? ꯅꯃꯥꯗ ꯑꯁꯨꯝꯅ ꯇꯧꯕ ꯌꯥꯗꯦ ꯍꯥꯏꯅ ꯃꯣꯏ ꯄꯥꯕꯨꯡꯅ ꯈꯨꯄꯥꯛꯅ ꯈꯨꯅꯝꯅ ꯁꯦꯠꯇꯁꯨ ꯊꯥꯕꯤꯌꯨ, ꯑꯩꯒꯤ ꯊꯃꯣꯏꯁꯦ ꯄꯦꯟꯒꯦ꯫ ꯑꯗꯨꯗꯤ ꯅꯠꯇꯦ, ꯃꯣꯏ ꯄꯥꯕꯨꯡꯁꯨ ꯌꯥꯎꯅ ꯑꯉꯥꯡꯁꯤꯒꯤ ꯃꯤꯆꯪ ꯆꯪꯂꯒ ꯑꯩꯕꯨ ꯑꯔꯥꯟꯕ ꯇꯥꯍꯜꯂꯤꯕꯁꯦ ꯀꯣꯟꯅꯊꯪꯗ ꯅꯣꯏ ꯌꯥꯝꯅ ꯅꯤꯡꯉꯝꯂꯛꯂꯣꯏꯀꯣ꯫" ꯆꯥꯎꯕꯅ, "ꯍꯩꯃꯥ, ꯑꯗꯨꯗꯤ ꯀꯩꯒꯤ ꯅꯪꯅ ꯍꯥꯟꯅ ꯅꯆꯥꯅꯨꯄꯤꯁꯤꯗ ꯄꯥꯈꯣꯟ ꯁꯤꯔꯨꯔꯤꯕꯅꯣ? ꯅꯪꯅ ꯉꯝꯃꯤꯈꯩ ꯇꯧ ꯍꯥꯏꯗ꯭ꯔꯣ ꯑꯩꯅ? ꯃꯅꯥ ꯄꯪꯕꯤ ꯃꯔꯣꯜ ꯊꯣꯛꯇꯕꯤꯁꯤꯗ ꯄꯥꯈꯣꯟ ꯁꯤꯔꯗꯤ ꯅꯪ ꯑꯔꯥꯟꯕ ꯇꯥꯕꯅꯤꯅꯦ꯫" "ꯑꯗꯨꯝꯅ ꯃꯣꯏ ꯄꯥꯕꯨꯡꯅ ꯌꯥꯝꯅ ꯀꯟꯈꯠꯃꯟꯗꯅ ꯑꯉꯥꯡꯁꯦ ꯅꯋꯥꯡꯂꯕꯅꯤꯀꯣ꯫ ꯂꯩꯀꯥꯏꯒꯤ ꯃꯤ ꯑꯃꯠꯇ ꯃꯥꯒ ꯈꯠꯅꯗꯕ ꯂꯩꯇꯦ꯫ ꯂꯩꯀꯥꯏꯒꯤ ꯇꯣꯛꯈ꯭ꯔꯣ, ꯃꯥꯒꯤ ꯍꯦꯛ ꯃꯅꯥꯎꯅꯨꯄꯤ ꯑꯗꯨꯁꯨ ꯃꯥꯅ ꯐꯨꯃꯟꯗꯅ ꯌꯨꯝꯁꯤꯗ ꯀꯨꯏꯅ ꯂꯩꯕ ꯉꯝꯃꯔꯣꯏ ꯍꯥꯏꯅ ꯃꯌꯨꯝ ꯉꯟꯇꯥ ꯄꯥꯟꯈ꯭ꯔꯦꯗꯅ꯫" ꯆꯥꯎꯕꯅ, "ꯍꯩ ꯍꯩ, ꯀꯦꯕꯤ ꯁꯅꯥꯅ ꯃꯌꯨꯝ ꯉꯟꯅ ꯄꯥꯟꯈꯤꯕꯒ ꯅꯆꯥꯅꯨꯄꯤ ꯑꯍꯜꯒ ꯃꯔꯤ ꯂꯩꯅꯗꯦ꯫ ꯃꯆꯣꯡ ꯄꯥꯛ ꯅꯥꯏꯗꯕ ꯋꯥ ꯉꯥꯡꯒꯅꯨ, ꯇꯥꯅꯤꯡꯗꯦꯀꯣ ꯃꯃꯥ꯫" ꯃꯦꯝꯃꯅ, "ꯀꯔꯤꯒꯤ ꯃꯔꯤ ꯂꯩꯅꯔꯣꯏꯗꯣꯏꯕ? ꯅꯆꯥꯅꯨꯄꯤ ꯑꯍꯜ ꯑꯁꯤꯅ ꯐꯨꯕꯗ ꯋꯥꯟꯊꯕ, ꯅꯥꯍꯤ ꯇꯥꯕ ꯀꯌꯥꯔꯛꯅꯣ ꯌꯥꯎꯈꯤꯕꯗꯣ? ꯃꯗꯨꯗ ꯃꯣꯏ ꯕꯕꯥꯅ ꯅꯆꯥꯅꯨꯄꯤ ꯑꯍꯜ ꯋꯥꯔꯛꯀꯦꯗꯤ ꯍꯥꯏꯗ꯭ꯔꯒ ꯅꯆꯥꯅꯨꯄꯤ ꯑꯇꯣꯝꯕꯤꯗ ꯑꯣꯟꯁꯤꯜꯂꯒ ꯆꯩꯕꯤꯕ ꯅꯠꯇ꯭ꯔꯣ? ꯃꯆꯦꯒ ꯆꯞ ꯃꯥꯟꯅꯩ ꯍꯥꯏꯅ꯫ ꯃꯗꯨꯗꯗꯤ ꯑꯉꯥꯡꯗꯣ ꯃꯁꯥꯅ ꯑꯗꯨꯝ ꯃꯃꯥ ꯃꯄꯥꯗ ꯋꯥꯔꯧꯕ ꯇꯥꯕꯅꯤ꯫ ꯑꯗꯨꯗꯅꯦ ꯌꯨꯝꯁꯤꯗ ꯀꯨꯏꯅ ꯂꯩꯕ ꯉꯝꯃꯣꯏ ꯍꯥꯏꯅ ꯉꯟꯅ ꯃꯌꯨꯝ ꯄꯥꯟꯈ꯭ꯔꯤꯗꯣ꯫" ꯆꯥꯎꯕ ꯍꯟꯗꯛꯇꯤ ꯃꯥꯒꯤ ꯅꯨꯄꯤꯗ ꯈꯣꯟꯖꯦꯜ ꯋꯥꯡꯈꯠꯅ ꯆꯩꯔꯛꯂꯝꯃꯤ꯫ "ꯃꯗꯨꯒꯤ ꯋꯥꯗꯣ ꯅꯪ ꯀꯣꯊꯣꯛ ꯀꯣꯊꯣꯛꯇꯅ ꯀꯌꯥꯝ ꯉꯥꯡꯈꯤꯗꯣꯏꯅꯣ? ꯂꯩꯀꯥꯏ ꯇꯥꯔꯒ ꯀꯨꯝꯍꯩ ꯑꯣꯏꯅꯕ ꯁꯤꯜꯂꯤꯕ꯭ꯔꯣ ꯅꯪ?" ꯃꯦꯝꯃꯅ, "ꯂꯩꯀꯥꯏꯒꯤ ꯃꯤꯅ ꯍꯦꯟꯅ ꯈꯪꯅꯔꯕꯅꯦ ꯁꯤꯗꯤ꯫ ꯅꯆꯥꯅꯨꯄꯤꯁꯦ ꯃꯔꯣꯜ ꯊꯣꯛꯇꯦ, ꯃꯅꯥ ꯄꯪꯉꯤ ꯍꯥꯏꯕꯒꯤ ꯋꯥꯅꯤ꯫ ꯃꯈꯨꯠ ꯑꯁꯤꯅ ꯏꯪꯒꯤꯠ ꯇꯧ ꯇꯧꯗꯨꯅ ꯃꯤꯋꯥ ꯉꯥꯡꯅꯕꯗꯤ ꯑꯣꯟꯊꯣꯛꯅ ꯀꯟꯈ꯭ꯔꯦ꯫ ꯄꯥꯎ ꯇꯝꯕꯁꯨ ꯍꯩꯈ꯭ꯔꯦ, ꯃꯤ ꯈꯠꯅꯕꯅ ꯀꯜꯂꯤꯕ꯫ ꯃꯥꯒꯤ ꯃꯑꯣꯡ ꯃꯇꯧꯁꯤꯗ ꯁꯥꯒꯩꯒꯤ, ꯂꯩꯀꯥꯏꯒꯤ ꯃꯤꯈꯩꯅ ꯃꯥꯕꯨ ꯅꯨꯡꯁꯤꯗ꯭ꯔꯕꯅꯤ꯫ ꯃꯄꯥꯟ ꯊꯣꯡꯗ ꯎꯠꯊꯣꯛꯇꯕꯒꯤ ꯋꯥꯅꯤ꯫ ꯃꯅꯨꯡꯗ ꯃꯤꯅ ꯀꯌꯥꯝ ꯊꯤꯅ ꯊꯤꯅ ꯉꯥꯡꯅꯩ ꯍꯥꯏꯁꯦ ꯃꯣꯏ ꯄꯥꯕꯨꯡꯗꯤ ꯈꯪꯉꯝꯃꯣꯏ꯫" ꯆꯥꯎꯕꯅ, "ꯅꯨꯄꯤ, ꯅꯪ ꯋꯥ ꯌꯥꯝꯅ ꯃꯈꯥ ꯁꯝꯊꯩꯕꯣ꯫ ꯇꯥꯅꯤꯡꯗ꯭ꯔꯦ, ꯇꯣꯛꯂꯣ ꯌꯥꯔꯦ꯫" ꯑꯁꯤ ꯍꯥꯏꯗꯨꯅ ꯆꯥꯎꯕ ꯑꯃꯨꯛ ꯐꯨꯛ ꯍꯧꯒꯠꯇꯨꯅ ꯆꯠꯈꯤ꯫ ꯃꯥꯅ ꯍꯥꯏꯕ ꯋꯥꯗ ꯃꯥꯒꯤ ꯃꯄꯨꯔꯣꯏꯕꯅ ꯇꯥꯕꯤꯗꯕ ꯑꯗꯨꯗ ꯄꯦꯟꯗ꯭ꯔꯗꯨꯅ ꯃꯦꯝꯃ ꯊꯃꯣꯏ ꯁꯣꯛꯅ ꯀꯞꯆꯩ꯫ "ꯌꯨꯝꯒꯤ ꯊꯕꯛꯁꯨ ꯑꯩꯅ ꯂꯣꯏꯅ ꯇꯧꯔꯤꯕ, ꯃꯉꯣꯟꯗ ꯊꯕꯛ ꯃꯅꯥ ꯑꯃꯠꯇ ꯇꯧꯍꯟꯕ ꯅꯠꯇꯦꯗꯅ ꯑꯩ꯫ ꯌꯥꯍꯧ ꯊꯦꯡꯅ ꯍꯧꯒꯠꯂꯒ ꯂꯩꯀꯥꯏ ꯀꯣꯏꯔꯒ ꯂꯩꯗꯣꯏ ꯁꯔꯨꯛ ꯌꯨꯝꯁꯤꯗ ꯇꯨꯃꯤꯟꯅ ꯋꯥꯈꯜ ꯇꯥꯅ ꯂꯩꯌꯨ ꯍꯥꯏꯕꯁꯦ ꯌꯥꯝꯅ ꯂꯥꯜꯂꯕꯣ? ꯍꯌꯦꯡ ꯃꯧ ꯂꯥꯛꯂꯀꯥꯟꯗ ꯀꯔꯤꯅꯣ ꯑꯣꯏꯗꯧꯔꯤꯕ ꯐꯤꯕꯝ ꯑꯁꯤꯕꯣ? ꯇꯥꯏꯕꯪ ꯁꯦꯝꯕ ꯃꯄꯨ, ꯑꯩꯕꯨ ꯂꯧꯁꯤꯟꯕꯤꯔꯣ, ꯑꯩ ꯈꯥꯡꯕ ꯌꯥꯝꯅ ꯋꯥꯔꯦ꯫" ꯑꯁꯨꯝꯅ ꯃꯦꯝꯃꯗꯣ ꯑꯌꯥꯝꯕ ꯃꯇꯝꯗ ꯀꯞꯇꯨꯅꯇ ꯂꯩꯔꯝꯃꯤ꯫ ꯃꯇꯝꯗꯤ ꯑꯁꯨꯝ ꯑꯁꯨꯝ ꯍꯧꯖꯤꯟꯈꯤ꯫ ꯍꯧꯖꯤꯛꯇꯤ ꯆꯥꯎꯊꯣꯏꯁꯨ ꯃꯌꯨꯝ ꯃꯀꯩ ꯄꯥꯜꯂꯦ꯫ ꯃꯇꯝꯒꯤ ꯏꯔꯥꯡ ꯈꯪꯕꯤ ꯅꯨꯄꯤ ꯑꯃ ꯂꯨꯍꯣꯡꯗꯨꯅ ꯂꯧꯔꯦ꯫ ꯃꯧ ꯑꯗꯨꯒꯤ ꯃꯃꯤꯡꯅ ꯊꯥꯗꯣꯏ ꯍꯥꯏꯅ ꯀꯧꯔꯝꯃꯤ꯫ ꯊꯥꯗꯣꯏ ꯑꯁꯤ ꯃꯇꯝꯗꯨꯒꯤ ꯀꯕꯣꯛ ꯁꯥꯗꯨꯅ ꯀꯔꯕꯥꯔ ꯆꯥꯎꯅ ꯇꯧꯕ ꯌꯨꯝ ꯑꯃꯗ ꯀꯕꯣꯛ ꯁꯥꯕꯒꯤ ꯊꯕꯛ ꯇꯧꯔꯝꯃꯤ꯫ ꯀꯕꯣꯛ ꯁꯥꯔꯨꯕꯗꯒꯤ ꯐꯪꯂꯛꯄ ꯁꯦꯜ ꯑꯃꯗꯤ ꯑꯇꯩ ꯀꯔꯕꯥꯔ ꯃꯆꯥ ꯃꯆꯥ ꯇꯧꯗꯨꯅ ꯂꯩꯁꯥꯔꯤꯉꯩ ꯁꯦꯜ ꯌꯥꯝꯅ ꯇꯨꯡꯁꯤꯟꯖꯩ꯫ ꯑꯁꯨꯝꯅ ꯇꯥꯁꯤꯟ ꯈꯣꯝꯖꯤꯟꯕ ꯀꯟꯕꯤ, ꯁꯦꯜ ꯇꯥꯟꯕꯤ ꯀꯟꯕꯤ ꯂꯩꯁꯥꯕꯤ ꯑꯣꯏꯔꯛꯏ ꯊꯥꯗꯣꯏ꯫ ꯍꯦꯛ ꯂꯨꯍꯣꯡꯉꯛꯄ ꯅꯨꯃꯤꯠ ꯑꯗꯨꯗꯒꯤ ꯍꯧꯅ ꯊꯥꯗꯣꯏꯗ ꯃꯥꯒꯤ ꯅꯨꯄꯥ ꯆꯥꯎꯊꯣꯏꯅ ꯑꯁꯨꯝꯅ ꯍꯥꯏꯔꯝꯃꯤ, "ꯊꯥꯗꯣꯏ, ꯑꯩꯒꯤ ꯏꯆꯦꯁꯦ ꯃꯤ ꯂꯣꯏꯅꯕ ꯈꯔ ꯋꯥꯕꯅꯤ꯫ ꯏꯃꯥ ꯕꯕꯥꯅꯁꯨ ꯃꯥꯕꯨ ꯀꯟꯈꯠꯂꯛꯀꯅꯤ꯫ ꯃꯥꯒꯤ ꯃꯇꯧꯗ ꯅꯪ ꯁꯥꯎꯅꯤꯡꯕ, ꯀꯞꯅꯤꯡꯕ ꯃꯌꯥꯝ ꯌꯥꯎꯔꯛꯀꯅꯤ꯫ ꯑꯗꯨꯗꯅꯦ, ꯅꯪ ꯃꯥꯒ ꯃꯥꯟꯅꯔꯝꯒꯅꯨꯀꯣ꯫ ꯇꯨꯃꯤꯟꯅ ꯂꯩꯔꯝꯃꯨ꯫ ꯑꯗꯨꯒ ꯑꯩ ꯂꯥꯛꯂꯒ ꯑꯩꯉꯣꯟꯗ ꯄꯥꯎ ꯇꯝꯂꯛꯎ꯫ ꯑꯩꯅ ꯑꯣꯏꯅ ꯃꯉꯣꯟꯗ ꯆꯩꯒꯦ꯫ ꯃꯥꯗꯤ ꯃꯁꯥꯁꯨ ꯌꯥꯝꯅ ꯀꯟꯕꯅꯤ꯫ ꯑꯗꯨꯅ ꯅꯪꯕꯨ ꯃꯥꯅ ꯏꯔꯥꯏ ꯂꯥꯏꯅ ꯐꯨꯕꯤꯈꯤꯅꯤ꯫ ꯑꯩꯈꯣꯏ ꯃꯥꯒꯁꯦ ꯃꯥꯅ ꯌꯥꯝꯅ ꯊꯤꯅ ꯊꯤꯅ ꯐꯨꯔꯛꯄꯅꯦ ꯊꯥꯏꯅ꯫" ꯊꯥꯗꯣꯏꯅ ꯈꯨꯝꯂꯛꯏ, "ꯑꯁ, ꯑꯩꯕꯨ ꯃꯥ ꯂꯣꯏꯅꯕ ꯍꯩꯒꯗ꯭ꯔꯣ? ꯉꯝꯃꯤꯈꯩꯗꯤ ꯑꯩ ꯂꯣꯏꯅꯒꯦ, ꯉꯝꯗ꯭ꯔꯒ ꯉꯝꯗ꯭ꯔꯦꯗꯅ꯫" ꯆꯥꯎꯊꯣꯏꯅ ꯍꯥꯏꯔꯛꯂꯝꯃꯤ, "ꯍꯣ, ꯉꯝꯂꯤꯈꯩ ꯂꯣꯏꯅꯔꯣ, ꯉꯝꯗ꯭ꯔꯒꯅ ꯑꯩꯁꯨ ꯏꯃꯥꯒ ꯄꯥꯕꯨꯡꯒꯗ ꯍꯥꯏꯔꯒ ꯏꯆꯦꯕꯨ ꯋꯥꯈꯜ ꯇꯥꯅꯕ ꯍꯥꯏꯍꯜꯂꯒꯦ꯫" ꯊꯥꯗꯣꯏꯅ, "ꯑꯗꯣ ꯏꯆꯦꯁꯦ ꯀꯃꯥꯏ ꯀꯃꯥꯏ ꯇꯧꯒꯦ? ꯍꯥꯏꯗꯤ ꯃꯔꯣꯜ ꯊꯣꯛꯇꯕ, ꯃꯅꯥ ꯄꯪꯕ ꯅꯠꯇꯅ ꯑꯇꯩ ꯑꯃꯠꯇꯗꯤ ꯁꯣꯏꯗꯕ ꯅꯠꯇ꯭ꯔꯣ?" "ꯑꯇꯩꯗꯤ ꯀꯩꯁꯨ ꯇꯧꯗꯕꯅꯤꯗ꯫ ꯃꯥꯒꯤ ꯃꯃꯤꯠ ꯄꯩꯅ ꯄꯩꯅ ꯌꯦꯡꯕ, ꯁꯞꯇ꯭ꯔ ꯇꯧꯕ, ꯃꯆꯤꯡ ꯐꯠꯇꯕ, ꯃꯥꯅ ꯉꯝꯃꯤꯈꯩ ꯍꯔꯥꯎꯕ, ꯑꯁꯤ ꯃꯉꯥꯏ꯫ ꯑꯇꯩꯗꯤ ꯅꯪꯁꯨ ꯀꯣꯟꯅ ꯇꯞꯅ ꯇꯞꯅ ꯈꯪꯂꯛꯂꯅꯤ꯫" ꯊꯥꯗꯣꯏꯅ, "ꯑꯗꯣ ꯏꯆꯦꯅ ꯏꯃꯥ ꯐꯨꯏ ꯍꯥꯏꯗꯣ ꯍꯌꯦꯡ ꯀꯣꯟꯅ ꯑꯩꯉꯣꯟꯗꯁꯨ ꯐꯨꯔꯛꯀꯗ꯭ꯔꯥ?" "ꯂꯥꯏꯕꯛꯀꯤ ꯋꯥꯅꯤ ꯏꯕꯦꯝꯃ, ꯑꯗꯨꯗꯤ ꯃꯥꯅ ꯃꯆꯤꯡ ꯂꯥꯛꯄ ꯅꯨꯃꯤꯠ ꯑꯣꯏꯔꯗꯤ ꯅꯪ ꯑꯗꯨꯝ ꯐꯨꯕꯤꯔꯦ꯫ ꯑꯗꯨꯅ ꯑꯩꯅ ꯍꯥꯏꯁꯦ, ꯌꯥꯔꯤꯈꯩ ꯅꯪ ꯃꯥꯒ ꯃꯥꯟꯅꯒꯅꯨꯀꯣ꯫ ꯃꯥꯅ ꯀꯥ ꯍꯦꯟꯅ ꯈꯠꯅꯕ ꯍꯧꯔꯛꯂꯁꯨ ꯅꯪ ꯑꯩꯈꯣꯏꯒꯤ ꯀꯥꯗ ꯆꯪꯂꯒ ꯇꯨꯃꯤꯟꯅ ꯂꯩꯔꯝꯃꯨ꯫" ꯑꯁꯨꯝꯅ ꯃꯥꯒꯤ ꯅꯨꯄꯥ ꯆꯥꯎꯊꯣꯏꯅ ꯊꯥꯗꯣꯏꯗ ꯋꯥ ꯀꯌꯥ ꯑꯃ ꯃꯦꯜꯂꯝꯃꯤ꯫ ꯊꯥꯗꯣꯏꯗꯣ ꯃꯥꯒꯤ ꯃꯉꯥꯅꯤ ꯆꯥꯛꯀꯧꯕ ꯍꯦꯛ ꯂꯣꯏꯕꯒ ꯀꯕꯣꯛ ꯁꯥꯕ ꯌꯨꯝ ꯑꯗꯨꯗ ꯑꯃꯨꯛ ꯊꯕꯛ ꯆꯠꯄ ꯍꯧꯔꯝꯃꯤ꯫ ꯏꯃꯨꯡꯒꯤ ꯆꯥꯛ ꯏꯁꯤꯡ ꯑꯃꯗꯤ ꯑꯇꯩ ꯑꯇꯩ ꯊꯕꯛ ꯃꯌꯥꯝ ꯂꯣꯏꯁꯤꯜꯂꯝꯂꯒ ꯀꯕꯣꯛ ꯁꯥꯕ ꯆꯠꯄꯅꯤꯅ ꯃꯉꯣꯟꯗ ꯌꯥꯝꯅ ꯋꯥꯔꯝꯃꯤ꯫ ꯄꯣꯊꯥꯕꯒꯤ ꯃꯇꯝ ꯐꯪꯂꯝꯗꯦ꯫ ꯅꯣꯡꯃꯒꯤ ꯅꯨꯃꯤꯠ ꯑꯃꯗꯤ ꯊꯥꯗꯣꯏꯗꯣ ꯃꯁꯥ ꯈꯔ ꯉꯝꯗꯕꯒ ꯌꯨꯝꯒꯤ ꯊꯕꯛꯀ ꯀꯕꯣꯛ ꯁꯥꯕꯒꯤ ꯊꯕꯛꯀ ꯄꯨꯟꯅ ꯇꯧꯕ ꯉꯝꯗꯕꯒꯤ ꯋꯥꯕꯗꯨꯅ ꯃꯔꯝ ꯑꯣꯏꯔꯒ ꯌꯥꯍꯧ ꯈꯔ ꯊꯦꯡꯂꯞ ꯍꯧꯒꯠꯂꯝꯃꯤ꯫ ꯁꯨꯃꯥꯡ ꯃꯥꯡꯒꯣꯜ ꯑꯆꯧꯕ ꯑꯗꯨꯃ ꯋꯥꯏ ꯁꯤꯠꯆꯤꯜꯂꯒ ꯑꯃꯨꯛ ꯋꯥꯏ ꯇꯩꯊꯣꯛꯂꯦ꯫ ꯏꯔꯨ ꯂꯨꯖꯔꯦ, ꯂꯥꯏ ꯙꯨꯞ ꯀꯠꯂꯦ꯫ ꯑꯗꯨꯒ ꯃꯅꯦꯝ ꯃꯀꯨꯒꯤ ꯁꯦꯕꯥ ꯇꯧꯔꯝꯂꯕ ꯃꯇꯨꯡ ꯃꯥ ꯃꯥꯒꯤ ꯀꯥꯗ ꯆꯪꯗꯨꯅ ꯀꯕꯣꯛ ꯁꯥꯕ ꯆꯠꯅꯕ ꯂꯣꯏꯁꯤꯜꯂꯝꯃꯤ꯫ ꯃꯃꯧ ꯅꯨꯄꯤꯅ ꯆꯥꯛ ꯊꯣꯡꯂꯝꯗꯅ ꯊꯕꯛ ꯆꯠꯅꯕ ꯂꯣꯏꯁꯤꯟꯈꯤꯕ ꯑꯗꯨꯗ ꯃꯅꯦꯝ ꯃꯦꯝꯃꯅ ꯆꯪꯂꯛꯇꯨꯅ ꯑꯁꯨꯝꯅ ꯍꯥꯏꯔꯝꯃꯤ, "ꯀꯔꯤꯅꯣ, ꯆꯥꯛꯁꯦ ꯀꯅꯥꯅ ꯊꯣꯡꯍꯧꯗꯣꯏꯅꯣ? ꯌꯥꯍꯧꯗꯣ ꯈꯔ ꯉꯟꯅ ꯉꯟꯅ ꯍꯧꯒꯠꯂꯗꯤ ꯂꯣꯏꯅ ꯅꯪꯒꯗꯕ ꯅꯠꯇ꯭ꯔꯣ?" ꯊꯥꯗꯣꯏꯁꯨ ꯂꯣꯏꯁꯤꯟ ꯂꯣꯏꯁꯤꯟꯅ ꯈꯨꯝꯂꯛꯏ, "ꯏꯃꯥ, ꯉꯁꯤꯗꯤ ꯈꯔ ꯊꯦꯡꯗꯣꯛꯈ꯭ꯔꯦ, ꯋꯥꯔꯧꯕꯤꯅꯨ ꯏꯃꯥ꯫ ꯑꯩꯈꯣꯏꯒꯤ ꯀꯕꯣꯛ ꯁꯥꯕ ꯌꯨꯝꯕꯨꯗꯨꯁꯨ ꯋꯥꯉꯥꯡ ꯁꯉꯥꯡ ꯌꯥꯝꯅ ꯊꯤ꯫ ꯊꯦꯡꯅ ꯆꯠꯂꯗꯤ ꯑꯩꯉꯣꯟꯗ ꯊꯤꯅ ꯆꯩꯔꯛꯀꯅꯤ꯫ ꯉꯁꯤꯗꯤ ꯏꯆꯦꯕꯨ ꯆꯥꯛꯇꯣ ꯊꯣꯡꯍꯟꯕꯤꯔꯣ꯫" ꯃꯦꯝꯃꯅ ꯍꯥꯏꯔꯛꯂꯝꯃꯤ, "ꯃꯧ ꯑꯃ ꯑꯣꯏꯔꯒ ꯑꯗꯨꯛ ꯌꯥꯝꯅ ꯀꯇꯜ ꯂꯥꯏ ꯆꯨꯕ, ꯀꯕꯣꯛ ꯁꯥꯕꯒ ꯆꯠꯂꯨꯅꯨ, ꯇꯣꯛꯊꯣꯛꯎ꯫ ꯃꯤ ꯈ꯭ꯋꯥꯏꯒꯤ ꯃꯧ ꯑꯃꯠꯇ ꯅꯪꯒꯤ ꯑꯗꯨꯃꯥꯏꯅ ꯇꯧꯗꯦ꯫ ꯌꯨꯝꯊꯪꯅꯕꯒꯤ ꯃꯧꯁꯤꯡꯁꯦ ꯌꯦꯡꯉꯨ ꯀꯃꯥꯏ ꯇꯧꯒꯦꯅ꯫ ꯅꯃꯥꯏꯗꯣ ꯏꯀꯥꯏꯌꯣ꯫ ꯂꯨꯍꯣꯡꯕ ꯅꯧꯔꯤꯕꯁꯤꯗ ꯐꯥꯎꯕ ꯑꯁꯨꯛ ꯌꯥꯝꯅ ꯉꯥꯡꯅꯔꯗꯤ, ꯍꯌꯦꯡ ꯅꯆꯥꯒ ꯌꯥꯎꯔꯛꯂꯗꯤ ꯑꯩꯈꯣꯏꯒꯁꯦ ꯅꯦꯠꯂꯒ ꯆꯠꯀꯦ ꯍꯥꯏꯔꯅꯤꯅꯦ꯫ ꯆꯥꯎꯊꯣꯏ, ꯇꯥꯔꯕ꯭ꯔꯥ ꯏꯃꯥꯅ ꯍꯥꯏꯁꯦ? ꯍꯧꯖꯤꯛꯇꯒꯤ ꯍꯧꯅ ꯁꯨꯃꯥꯏꯅ ꯃꯔꯩ ꯇꯧꯗꯣꯏ ꯑꯣꯏꯔꯗꯤ ꯅꯣꯏ ꯑꯅꯤ ꯇꯣꯉꯥꯟꯅ ꯆꯥꯈ꯭ꯔꯣ, ꯅꯠꯇ꯭ꯔꯒ ꯀꯗꯥꯏꯗꯅꯣꯃ ꯌꯨꯝ ꯁꯥꯔꯒ ꯂꯩꯒꯦ ꯂꯩꯈ꯭ꯔꯣ꯫ ꯅꯪꯒꯤ ꯅꯨꯄꯤꯒꯤ ꯃꯕꯨꯛ ꯈꯨꯐꯠꯇꯁꯦ ꯑꯩꯈꯣꯏ ꯂꯩꯃꯤꯟꯅꯕ ꯉꯝꯂꯣꯏ꯫" ꯑꯁꯨꯝꯅ ꯍꯥꯏꯔꯛꯂꯕ ꯑꯗꯨꯗ ꯉꯁꯥꯏꯗꯒꯤ ꯇꯨꯃꯤꯟꯅ ꯂꯩꯔꯝꯕ ꯆꯥꯎꯊꯣꯏꯁꯨ ꯇꯥꯏꯅꯐꯝ ꯈꯪꯗ ꯃꯥꯒꯤ ꯅꯨꯄꯤꯗ ꯇꯥꯏꯅꯔꯛꯂꯝꯃꯤ꯫ "ꯑꯗꯨꯛ ꯌꯥꯝꯅ ꯊꯕꯛ ꯁꯨꯅꯤꯡꯗ꯭ꯔꯗꯤ ꯀꯩꯒꯤ ꯅꯌꯨꯝ ꯄꯥꯜꯂꯤꯅꯣ? ꯅꯄꯥꯝꯗ ꯆꯠꯈ꯭ꯔꯣ, ꯆꯠꯂꯣ꯫ ꯉꯔꯥꯡ ꯅꯍꯥꯟꯗ ꯂꯥꯛꯄꯗ ꯉꯥꯏꯔꯤ, ꯏꯃꯨꯡ ꯏꯁꯧ ꯂꯥꯡꯅꯕ ꯑꯗꯨꯃꯛ ꯁꯤꯜꯂꯤꯗꯣ ꯀꯔꯤꯒꯤꯅꯣ? ꯉꯁꯤꯗꯒꯤ ꯅꯪ ꯀꯕꯣꯛ ꯁꯥꯕ ꯆꯠꯄꯒ ꯌꯥꯔꯣꯏ꯫" ꯊꯥꯗꯣꯏꯅ ꯀꯞꯂꯤ ꯀꯞꯂꯤ ꯇꯧꯅ ꯈꯨꯝꯂꯛꯏ, "ꯑꯗꯨꯃꯥꯏꯅ ꯍꯥꯏꯕꯤꯒꯅꯨ꯫ ꯌꯨꯝꯁꯤꯗ ꯂꯩꯃꯤꯟꯅꯕ ꯑꯩꯈꯣꯏ ꯄꯨꯟꯅ ꯆꯞ ꯃꯥꯟꯅꯅ ꯁꯦꯜ ꯊꯣꯛꯃꯤꯟꯅꯔꯕ ꯃꯇꯝꯗ ꯑꯩꯈꯣꯏꯒꯤ ꯏꯃꯨꯡꯁꯦ ꯋꯥꯠꯇ ꯄꯥꯗꯕ ꯅꯨꯡꯉꯥꯏꯕ ꯏꯃꯨꯡ ꯑꯃ ꯑꯣꯏꯒꯗꯣꯏꯅꯤ꯫ ꯅꯪ ꯈꯛꯇꯅ ꯁꯦꯜ ꯊꯣꯛꯂꯒ ꯌꯥꯒꯗ꯭ꯔꯣ? ꯑꯇꯩ ꯂꯩꯔꯤꯕ ꯑꯩꯈꯣꯏꯁꯤꯡꯗꯤ ꯅꯪꯅ ꯄꯩꯁꯥ ꯄꯨꯁꯤꯜꯂꯛꯄ ꯉꯥꯏꯔꯒ ꯂꯩꯗꯣꯏꯔꯥ?" ꯆꯥꯎꯊꯣꯏꯅ, "ꯅꯨꯄꯤ, ꯅꯪ ꯅꯆꯤꯟ ꯌꯥꯝꯅ ꯈꯨꯝꯃꯤ꯫ ꯑꯇꯩ ꯑꯇꯩ ꯃꯧꯁꯤꯡꯁꯨ ꯃꯁꯥ ꯃꯁꯥꯒꯤ ꯊꯕꯛ ꯁꯨꯅꯔꯤꯕ ꯉꯥꯛꯇꯅꯤ꯫ ꯅꯣꯡꯃꯇ ꯉꯥꯡꯅꯕ ꯇꯥꯗꯦ꯫" ꯇꯥꯟꯖꯥꯗꯨꯗ ꯃꯦꯝꯃꯅꯁꯨ ꯉꯥꯡꯁꯤꯜꯂꯛꯏ, "ꯑꯗꯨꯅꯤ, ꯑꯗꯨꯅꯤ, ꯃꯤꯒꯤ ꯃꯧꯅ ꯀꯃꯥꯏ ꯇꯧꯕꯅꯣ, ꯑꯩꯈꯣꯏꯒꯤ ꯃꯧꯅ ꯀꯃꯥꯏ ꯇꯧꯕꯅꯣ ꯈꯪꯗ꯭ꯔꯦ꯫ ꯑꯩꯈꯣꯏꯗꯤ ꯏꯀꯥꯏꯖꯈ꯭ꯔꯦ ꯃꯌꯥꯝ ꯃꯃꯥꯡꯗ ꯑꯁꯨꯝꯅ ꯉꯥꯡꯅꯕꯁꯦ꯫ ꯆꯔꯥ ꯍꯦꯜꯂꯁꯨ ꯇꯨꯃꯤꯟ ꯇꯨꯃꯤꯟ ꯂꯩꯅꯁꯤ, ꯂꯩꯀꯥꯏ ꯀꯨꯝꯍꯩ ꯑꯣꯏꯅꯕ ꯁꯤꯟꯅꯒꯨꯝꯁꯤ꯫ ꯏꯃꯥꯒꯤ ꯆꯥꯎꯊꯣꯏ, ꯅꯪꯒꯤ ꯅꯨꯄꯤꯁꯦ ꯈꯔ ꯋꯥꯔꯛꯎ꯫ ꯃꯧ ꯑꯃ ꯑꯣꯏꯔꯕꯗꯤ ꯃꯥꯒꯤ ꯇꯧꯐꯝ ꯊꯣꯛꯄ ꯇꯧ ꯍꯥꯏꯌꯨ꯫ ꯃꯤꯃꯥꯟꯅꯗ꯭ꯔꯕꯤ ꯅꯆꯦꯁꯤꯒ ꯂꯧꯇꯥꯅꯒꯅꯨ꯫" ꯑꯁꯤ ꯍꯥꯏꯔꯝꯂꯒ ꯃꯦꯝꯃ ꯊꯣꯛꯈ꯭ꯔꯦ꯫ ꯆꯥꯎꯊꯣꯏꯅꯁꯨ ꯑꯁꯨꯝꯅ ꯆꯩꯔꯝꯃꯤ ꯃꯥꯒꯤ ꯅꯨꯄꯤꯗ, "ꯌꯨꯝꯒꯤ ꯊꯕꯛ ꯇꯧꯕꯗ ꯂꯧꯇꯥꯅꯕ ꯌꯥꯔꯣꯏ, ꯑꯗꯨꯒ ꯉꯁꯤꯗꯒꯤ ꯀꯕꯣꯛ ꯁꯥꯕ ꯆꯠꯄꯁꯨ ꯌꯥꯔꯣꯏ꯫ ꯑꯃꯨꯛ ꯍꯟꯅ ꯏꯃꯨꯡꯁꯤꯗ ꯋꯥ ꯉꯥꯡꯅꯅꯕ ꯁꯤꯜꯂꯛꯑꯕꯗꯤ ꯑꯩ ꯐꯠꯇꯦ ꯍꯥꯏꯒꯅꯨꯀꯣ꯫" ꯊꯥꯗꯣꯏ ꯇꯨꯃꯤꯟꯅ ꯃꯕꯨꯛꯅꯤꯡꯗ ꯈꯟꯖꯩ, "ꯏꯁꯥꯅ ꯈꯪꯅ ꯑꯩꯅ ꯊꯕꯛ ꯂꯣꯏꯅ ꯇꯧꯔꯤꯁꯤꯗꯤ, ꯉꯁꯤ ꯅꯣꯡꯃꯈꯛ ꯑꯩꯅ ꯏꯁꯥ ꯈꯔ ꯉꯝꯗꯕꯁꯤꯗ ꯀꯔꯤꯅꯣ ꯇꯧꯔꯤꯁꯤꯕꯣ?" ꯑꯁꯨꯝꯅ ꯃꯥꯒꯤ ꯅꯨꯄꯥ ꯆꯥꯎꯊꯣꯏ ꯑꯗꯨꯅꯁꯨ ꯅꯨꯃꯤꯠ ꯑꯗꯨꯗꯒꯤ ꯊꯥꯗꯣꯏꯕꯨ ꯀꯕꯣꯛ ꯁꯥꯕ ꯆꯠꯄ ꯊꯤꯡꯂꯝꯃꯤ ꯑꯃꯗꯤ ꯌꯨꯝꯒꯤ ꯑꯇꯩ ꯑꯇꯩ ꯊꯕꯛ ꯇꯧꯍꯟꯗꯨꯅ ꯊꯝꯂꯝꯃꯤ꯫ ꯃꯈꯣꯏ ꯃꯉꯥ ꯂꯩꯕꯒꯤ ꯃꯅꯨꯡꯗ ꯆꯥꯎꯊꯣꯏ ꯈꯛꯇꯅꯤ ꯁꯦꯜ ꯊꯣꯛꯂꯤꯕ꯫ ꯑꯗꯨꯅꯗꯤ ꯃꯈꯣꯏꯒꯤ ꯏꯃꯨꯡ ꯑꯗꯣ ꯇꯞꯅ ꯇꯞꯅ ꯆꯥꯎꯊꯔꯛꯄꯒꯤ ꯁꯔꯨꯛ ꯑꯣꯏꯔꯛꯏ꯫ ꯃꯥꯒꯤ ꯃꯄꯨꯔꯣꯏꯕꯅ ꯐꯪꯂꯛꯄ ꯁꯦꯜ ꯈꯔꯗꯨꯅ ꯌꯨꯝꯒꯤ ꯃꯀꯨꯞ ꯃꯇꯥ ꯃꯦꯟꯕꯗ ꯑꯋꯥꯕ ꯑꯣꯏꯔꯛꯄꯗꯒꯤ ꯊꯥꯗꯣꯏꯅ ꯆꯥꯎꯊꯣꯏꯗ ꯑꯁꯨꯝꯅ ꯍꯥꯏꯔꯝꯃꯤ, "ꯅꯣꯡꯃ ꯅꯣꯡꯃꯒꯤ ꯁꯨꯃꯥꯏꯅ ꯁꯨꯝ ꯆꯥꯎꯊꯔꯛꯄꯒꯤ ꯃꯁꯛ ꯑꯣꯏꯔꯛꯂꯅꯤ꯫ ꯏꯃꯥꯁꯨ ꯀꯩꯊꯦꯜ ꯆꯠꯅꯕ ꯍꯥꯏꯕꯤꯌꯨ꯫ ꯀꯩꯊꯦꯜ ꯆꯠꯄꯒꯤ ꯁꯦꯟꯄꯣꯠ ꯑꯣꯏꯒꯗꯕ ꯁꯦꯜꯗꯣ ꯑꯩꯈꯣꯏ ꯑꯅꯤꯅ ꯄꯤꯔꯁꯤ꯫" ꯆꯥꯎꯊꯣꯏꯅ, "ꯍꯣꯏ, ꯅꯪꯅ ꯍꯥꯏꯔꯤꯕꯗꯨꯅ ꯐꯔꯅꯤ꯫ ꯀꯗꯥꯏ, ꯉꯔꯥꯡ ꯑꯩꯅ ꯊꯕꯛ ꯁꯨꯕꯒꯤ ꯐꯪꯂꯛꯄ ꯁꯦꯜꯗꯣ, ꯑꯗꯨꯗꯣ ꯏꯃꯥꯗ ꯄꯤꯔꯒ ꯍꯌꯦꯡꯗꯒꯤ ꯀꯩꯊꯦꯜꯗ ꯃꯅꯥ ꯃꯁꯤꯡ ꯌꯣꯟꯕ ꯆꯠꯅꯅꯕ ꯍꯥꯏꯔꯨꯔꯒꯦ꯫" ꯊꯥꯗꯣꯏꯅ, "ꯁꯦ, ꯁꯤꯗ ꯂꯩꯖꯔꯦ꯫" ꯊꯥꯗꯣꯏꯅ ꯄꯤꯔꯛꯄ ꯁꯦꯜ ꯑꯗꯣ ꯆꯥꯎꯊꯣꯏꯅ ꯑꯃꯨꯛ ꯃꯥꯒꯤ ꯃꯃꯥ ꯃꯦꯝꯃꯗ ꯄꯤꯔꯝꯃꯤ꯫ "ꯏꯃꯥ, ꯁꯦ, ꯌꯥꯝꯗꯤ ꯌꯥꯝꯗ꯭ꯔꯦ ꯁꯦꯜꯁꯦ꯫ ꯁꯤꯅ ꯀꯣꯟꯅꯅꯕ ꯏꯃꯥꯅ ꯁꯤꯜꯂꯒ ꯀꯩꯊꯦꯜꯗ ꯃꯅꯥ ꯃꯁꯤꯡ ꯌꯣꯟꯅꯕ ꯇꯧꯕꯤꯔꯣ꯫" ꯃꯦꯝꯃꯅ, "ꯍꯣꯏ, ꯍꯣꯏ, ꯏꯃꯥꯁꯨ ꯅꯪꯉꯣꯟꯗ ꯁꯦꯟ ꯈꯔ ꯄꯤꯌꯣ ꯍꯥꯏꯒꯦ ꯈꯜꯂꯝꯃꯤꯅꯤ, ꯍꯌꯦꯡꯗꯒꯤ ꯀꯩꯊꯦꯜ ꯆꯠꯄ ꯍꯧꯅꯕ꯫ ꯏꯃꯥꯅꯁꯨ ꯅꯅꯦ ꯂꯤꯛꯂꯥꯈꯣꯏꯗꯒꯤ ꯃꯅꯥ ꯃꯁꯤꯡ ꯈꯔ ꯂꯩꯁꯤꯜꯂꯨꯕꯅꯤ꯫ ꯁꯦꯜ ꯈꯔꯁꯨ ꯂꯩꯔꯕꯅꯤꯅ ꯀꯩꯊꯦꯜ ꯊꯣꯛꯄ ꯌꯥꯔꯅꯤ꯫" ꯑꯁꯨꯝꯅ ꯆꯥꯎꯊꯣꯏꯅ ꯃꯃꯥꯗ ꯁꯦꯜ ꯈꯔ ꯄꯤꯗꯨꯅ ꯀꯩꯊꯦꯜꯗ ꯃꯅꯥ ꯃꯁꯤꯡ ꯌꯣꯟꯕ ꯍꯧꯍꯜꯂꯝꯃꯤ꯫ ꯃꯔꯛ ꯑꯁꯤꯗ ꯃꯊꯣꯏꯗꯤ ꯏꯃꯨꯡ ꯑꯃꯗꯤ ꯁꯦꯜ ꯑꯃꯠꯇꯒꯤ ꯃꯊꯥ ꯁꯥꯗ ꯅꯨꯡꯉꯥꯏꯅ ꯂꯩꯔꯝꯃꯤ꯫ ꯅꯣꯡꯉꯥꯟꯕꯗꯒꯤ ꯅꯨꯃꯤꯠ ꯇꯥꯕ ꯐꯥꯎꯕ ꯇꯨꯝꯕꯒ ꯆꯥꯕꯒ ꯂꯩꯀꯥꯏ ꯀꯣꯏꯕꯒꯅ ꯃꯥꯒꯤ ꯃꯊꯧ ꯑꯣꯏꯔꯝꯃꯤ꯫ ꯌꯨꯝꯒꯤ ꯊꯕꯛ ꯃꯆꯦꯠ ꯑꯃ ꯐꯥꯎꯕ ꯃꯇꯦꯡ ꯄꯥꯡꯂꯝꯗꯦ꯫ ꯑꯃꯨꯛ ꯑꯃꯨꯛꯁꯨ ꯃꯊꯣꯏꯅ ꯊꯥꯗꯣꯏꯗ ꯃꯥꯅ ꯍꯥꯏꯕ ꯌꯥꯗꯦ ꯍꯥꯏꯗꯨꯅ ꯁꯞꯇ꯭ꯔ ꯇꯧꯏ꯫ ꯃꯃꯤꯠ ꯄꯩꯅ ꯄꯩꯅ ꯌꯦꯡꯗꯨꯅ ꯃꯆꯤꯟ ꯄꯩꯊꯣꯛ ꯄꯩꯊꯣꯛꯇꯨꯅ ꯈꯠꯅꯕ ꯍꯧꯏ꯫ ꯃꯊꯣꯏꯅ ꯏꯇꯠ ꯇꯠꯇꯅ ꯈꯠꯅꯕ ꯍꯧꯕ ꯑꯁꯤꯗ ꯊꯥꯗꯣꯏ ꯈꯥꯡꯕ ꯉꯝꯗꯕ ꯃꯇꯥꯡ ꯌꯥꯝꯅ ꯌꯥꯎꯔꯝꯃꯤ꯫ ꯑꯗꯨꯕꯨ ꯃꯥꯒꯤ ꯃꯄꯨꯔꯣꯏꯕ ꯀꯤꯕꯅ ꯇꯨꯃꯤꯟꯅ ꯂꯩꯊꯣꯛꯂꯝꯃꯤ꯫ ꯃꯊꯣꯏꯒꯤ ꯃꯇꯧ ꯑꯗꯨꯗ ꯊꯥꯗꯣꯏꯅꯁꯨ ꯃꯊꯣꯏꯕꯨ ꯅꯨꯡꯁꯤꯔꯝꯗꯦ꯫ ꯈꯜꯂꯤ ꯃꯕꯨꯛꯅꯤꯡꯗ ꯑꯁꯨꯝꯅ, "ꯃꯅꯥ ꯄꯪꯉꯤ, ꯃꯔꯣꯜ ꯊꯣꯛꯇꯦ ꯍꯥꯏꯕꯒꯤ ꯋꯥꯅꯤ꯫ ꯑꯉꯥꯎꯕꯤꯃꯛꯇꯤ ꯅꯠꯇꯦꯗꯅ, ꯌꯨꯝꯁꯤꯒꯤ ꯊꯕꯛ ꯃꯅꯥ ꯑꯃ ꯐꯥꯎꯕ ꯃꯇꯦꯡ ꯄꯥꯡꯂꯛꯄꯁꯨ ꯅꯠꯇꯕ, ꯑꯗꯨꯒ ꯑꯩꯉꯣꯟꯗꯒꯁꯨ ꯑꯃꯨꯛ ꯁꯞꯇ꯭ꯔ ꯇꯧꯖꯕ ꯁꯥꯔꯤ꯫ ꯀꯔꯤ ꯊꯣꯛꯑꯦꯅ ꯇꯧꯖ ꯁꯥꯏꯅꯣ?" ꯑꯃꯔꯣꯝꯗ ꯃꯊꯣꯏꯁꯤ ꯊꯕꯛ ꯁꯨꯅꯤꯡꯗꯦ ꯍꯥꯏꯕꯒꯤ ꯃꯇꯤꯛ ꯀ꯭ꯋꯥꯁꯨ ꯌꯥꯝꯅ ꯆꯥꯔꯝꯃꯤ, ꯌꯦꯟꯖꯥꯡꯁꯨ ꯑꯍꯥꯎꯕ ꯅꯠꯇ꯭ꯔꯗꯤ ꯆꯥꯔꯝꯗꯦ꯫ ꯑꯗꯨꯅ ꯃꯥꯒꯤ ꯀ꯭ꯋꯥꯒꯤ ꯄꯩꯁꯥ ꯍꯨꯟꯕꯗ ꯃꯦꯝꯃꯅ ꯇꯥꯜꯂꯛꯄ ꯁꯦꯜꯁꯨ ꯀꯥ ꯍꯦꯟꯅ ꯇꯨꯡꯁꯤꯟꯕ ꯉꯝꯂꯝꯗꯦ꯫ ꯅꯣꯡꯃꯒꯤ ꯅꯨꯃꯤꯠ ꯑꯃꯅꯤ, ꯊꯥꯗꯣꯏꯗꯣ ꯆꯥꯛ ꯊꯣꯡꯕ ꯂꯣꯏꯔꯗꯨꯅ ꯆꯥꯛ ꯊꯤꯅꯕ ꯇꯧꯔꯝꯃꯤ꯫ ꯑꯁꯨꯝꯅ ꯃꯥꯅ ꯆꯥꯛ ꯊꯤꯅꯕ ꯇꯧꯔꯤꯉꯩ ꯇꯥꯟꯖꯥꯗꯨꯗ ꯃꯊꯣꯏꯗꯣ ꯇꯨꯝ ꯍꯧꯒꯠꯂꯒ ꯃꯥꯒꯤ ꯀꯥꯗꯒꯤ ꯃꯅꯤꯡꯂꯣꯝꯗ ꯊꯣꯔꯛꯂꯝꯃꯤ꯫ ꯃꯅꯤꯡ ꯊꯣꯡ ꯑꯗꯨ ꯆꯥꯛꯁꯪꯂꯣꯝꯗ ꯂꯩꯕꯅꯤ꯫ ꯑꯗꯨꯅ ꯃꯥꯅ ꯃꯅꯤꯡ ꯊꯣꯡꯂꯣꯝꯗ ꯂꯥꯛꯄꯗ ꯆꯥꯛꯁꯪꯗ ꯊꯥꯗꯣꯏꯒ ꯊꯦꯡꯅꯔꯝꯃꯤ꯫ ꯊꯥꯗꯣꯏ ꯍꯦꯛ ꯎꯕꯗ ꯃꯊꯣꯏꯗꯣ ꯃꯈꯣꯡ ꯒꯝ ꯒꯝ ꯊꯤꯜꯂꯒ ꯃꯅꯤꯡꯂꯣꯝꯗ ꯊꯣꯛꯈꯤꯔꯝꯃꯤ꯫ ꯑꯗꯨꯒ ꯊꯣꯡ ꯑꯗꯨꯁꯨ ꯃꯈꯣꯜ ꯍꯧꯅ ꯒꯝ ꯍꯥꯏꯅ ꯊꯤꯡꯖꯤꯜꯂꯝꯃꯤ꯫ ꯅꯍꯥꯟꯈꯩ ꯃꯇꯝꯗ ꯇꯨꯃꯤꯟꯅ ꯂꯩꯔꯕꯁꯨ ꯉꯁꯤꯗꯤ ꯊꯥꯗꯣꯏ ꯇꯨꯃꯤꯟꯅ ꯂꯩꯌꯨ ꯍꯥꯏꯕ ꯌꯥꯔꯛꯇ꯭ꯔꯦ꯫ ꯃꯥ ꯌꯥꯝꯅ ꯁꯥꯎꯅꯤꯡꯂꯦ꯫ ꯑꯗꯨꯕꯨ ꯑꯁꯥꯎꯕꯗꯣ ꯐꯥꯊꯗꯨꯅ ꯆꯥꯛ ꯑꯗꯨꯃꯛ ꯊꯤꯔꯒ ꯂꯩꯔꯝꯃꯤ꯫ ꯉꯥꯏꯍꯥꯛ ꯂꯩꯔꯒ ꯃꯊꯣꯏꯗꯣ ꯃꯅꯤꯡ ꯊꯣꯡꯗꯒꯤ ꯆꯪꯂꯛꯂꯦ꯫ ꯍꯟꯗꯛꯁꯨ ꯑꯃꯨꯛ ꯊꯣꯡꯗꯣ ꯃꯈꯣꯜ ꯍꯧꯅ ꯊꯤꯡꯖꯤꯜꯂꯝꯃꯤ꯫ ꯑꯗꯨꯒ ꯁꯞꯇ꯭ꯔ ꯑꯃꯒ ꯂꯣꯏꯅꯅ ꯃꯈꯣꯡ ꯊꯤꯜꯂꯒ ꯆꯠꯈꯤꯕ ꯑꯗꯨꯗ ꯊꯥꯗꯣꯏꯗꯣ ꯆꯥꯛꯁꯪꯗꯒꯤ ꯄ꯭ꯔꯞ ꯄ꯭ꯔꯞ ꯊꯣꯔꯛꯂꯦ ꯃꯥꯡꯒꯣꯜꯂꯣꯝꯗ꯫ ꯑꯗꯨꯒ ꯃꯥꯡꯒꯣꯟꯗ ꯂꯩꯔꯤꯕ ꯃꯅꯦꯝ ꯃꯀꯨꯗ ꯑꯁꯨꯝꯅ ꯄꯥꯎ ꯇꯝꯂꯝꯃꯤ, "ꯏꯃꯥ, ꯄꯥꯕꯨꯡ, ꯏꯆꯦꯅ ꯑꯁꯨꯝꯅ ꯑꯩ ꯎꯔꯒ ꯁꯞꯇ꯭ꯔ ꯇꯧꯕ, ꯊꯣꯡ ꯒꯝ ꯒꯝ ꯇꯧꯕꯁꯦ ꯑꯩ ꯀꯌꯥꯝ ꯀꯨꯏꯅ ꯈꯥꯡꯒꯣ ꯍꯥꯏꯕꯅꯣ? ꯏꯃꯥ ꯍꯣꯏꯅ ꯑꯃꯨꯛꯇꯗꯤ ꯏꯆꯦꯁꯦ ꯊꯦꯝꯖꯤꯟꯕꯤꯌꯨ꯫" ꯆꯥꯎꯕꯅ ꯍꯥꯏꯔꯛꯂꯝꯃꯤ, "ꯏꯕꯦꯝꯃ, ꯂꯥꯏꯕꯛꯇ ꯇꯝꯂꯝꯕꯅꯤ ꯈꯜꯂꯒ ꯈꯔ ꯈꯥꯡꯕ ꯇꯥꯔꯦꯗꯅ꯫ ꯃꯥꯒꯁꯨ ꯃꯥꯟꯅꯔꯗꯤ ꯀꯃꯥꯏ ꯇꯧꯅꯤ? ꯅꯪꯅ ꯑꯉꯥꯡꯅꯤ, ꯅꯪꯅ ꯍꯜꯂꯣ꯫" ꯃꯦꯝꯃꯅꯁꯨ ꯍꯥꯏꯔꯛꯂꯝꯃꯤ, "ꯃꯉꯣꯟꯗ ꯈꯠꯅꯕ ꯍꯧꯕ ꯃꯤꯁꯦ ꯃꯊꯃꯣꯏꯗ ꯌꯦꯛꯂꯒ ꯑꯗꯨꯝ ꯊꯝꯕꯅꯤ ꯃꯥꯗꯤ꯫ ꯅꯪ ꯍꯥꯟꯅ ꯃꯉꯣꯟꯗ ꯀꯔꯤ ꯍꯥꯏꯔꯨꯒꯦ?" ꯊꯥꯗꯣꯏꯅ ꯈꯨꯝꯂꯛꯏ, "ꯑꯩꯅꯕꯨ ꯀꯔꯤ ꯍꯥꯏꯔꯨꯗꯣꯏꯅꯣ ꯏꯃꯥ? ꯃꯥꯅ ꯇꯧꯅꯤꯡꯕꯇ ꯇꯧꯗꯨꯅ ꯂꯥꯛꯂꯁꯤꯗ ꯑꯩꯅ ꯋꯥ ꯍꯥꯏꯕꯒꯤ ꯏꯇꯤꯛꯁꯨ ꯅꯠꯇꯦ꯫" ꯃꯦꯝꯃꯅ, "ꯅꯆꯤꯟꯒꯗꯣ ꯈꯨꯝꯃꯛꯀꯅꯨ꯫ ꯅꯪꯅ ꯍꯧꯗꯅ ꯅꯆꯦ ꯃꯔꯣꯜ ꯊꯣꯛꯇꯕꯤꯁꯤꯅ ꯅꯪꯉꯣꯟꯗ ꯍꯧꯔꯛꯀꯗ꯭ꯔꯣ?" ꯊꯥꯗꯣꯏꯅ, "ꯑꯣ, ꯃꯔꯣꯜ ꯊꯣꯛꯇꯕꯤ ꯏꯆꯦꯁꯤꯅ ꯑꯩꯉꯣꯟꯗ ꯄꯩꯅ ꯄꯩꯅ ꯌꯦꯡꯕ, ꯑꯩꯉꯣꯟꯗ ꯁꯞꯇ꯭ꯔ ꯇꯧꯕ, ꯑꯩ ꯎꯔꯒ ꯃꯈꯣꯡ ꯊꯤꯜꯂꯒ ꯆꯠꯄ ꯇꯧꯔꯤ ꯃꯌꯥꯝꯁꯦ ꯏꯃꯥ ꯍꯣꯏꯅꯁꯨ ꯈꯔ ꯈꯔ ꯎꯕꯤꯌꯨ꯫ ꯑꯩꯈꯣꯏ ꯑꯅꯤꯅ ꯌꯥꯅꯔꯛꯇꯕ ꯃꯇꯝꯗ ꯃꯥꯗꯤ ꯃꯤꯃꯥꯟꯅꯗ꯭ꯔꯦ ꯍꯥꯏꯗꯨꯅ ꯃꯤꯌꯥꯝꯅ ꯃꯤꯅꯨꯡꯁꯤ ꯄꯣꯛꯈꯤꯅꯤ, ꯑꯗꯨꯒ ꯑꯩꯕꯨꯅ ꯃꯤꯉꯣꯟꯗ ꯈꯠꯅꯕ ꯍꯧꯕꯤ ꯇꯥꯍꯧꯒꯅꯤ꯫ ꯑꯁꯤ ꯈꯟꯅ ꯑꯩ ꯅꯍꯥꯟꯈꯩ ꯇꯨꯃꯤꯟꯅ ꯂꯩꯔꯝꯕꯅꯤ, ꯑꯗꯨꯕꯨ ꯑꯩ ꯉꯁꯤꯗꯤ ꯇꯨꯃꯤꯟꯅ ꯂꯩꯕ ꯉꯝꯗ꯭ꯔꯦ ꯏꯃꯥ꯫ ꯅꯆꯥꯁꯦ ꯑꯃꯨꯛꯇꯗꯤ ꯋꯥꯔꯛꯄꯤꯌꯨ ꯀꯩꯗꯧꯕꯒꯦ? ꯃꯥꯅ ꯑꯁꯨꯝꯅ ꯑꯩꯉꯣꯟꯗ ꯅꯩꯔꯒ ꯑꯩ ꯀꯌꯥꯝ ꯀꯨꯏꯅ ꯌꯨꯝꯁꯤꯗ ꯂꯩꯕ ꯉꯝꯗꯣꯏꯅꯣ?" ꯆꯥꯎꯕꯅꯁꯨ ꯆꯩꯔꯛꯂꯝꯃꯤ, "ꯃꯧ, ꯅꯪ ꯅꯆꯤꯟ ꯌꯥꯝꯅ ꯀꯜꯂꯤꯀꯣ꯫ ꯂꯩꯀꯥꯏꯁꯤꯗ ꯂꯩꯔꯤꯕ ꯃꯧꯁꯤꯡꯁꯦ ꯅꯪꯗꯧꯅ ꯇꯧꯕ ꯀꯅꯥꯝꯇ ꯌꯥꯎꯗꯦ꯫" ꯊꯥꯗꯣꯏꯅ, "ꯂꯩꯀꯥꯏꯁꯤꯗ ꯂꯩꯔꯤꯕ ꯃꯧꯁꯤꯡꯁꯦ ꯏꯆꯦꯒꯨꯝꯕ ꯅꯤꯉꯣꯜ ꯑꯃꯠꯇꯒ ꯂꯩꯃꯤꯟꯅꯕ ꯑꯣꯏꯔꯝꯂꯗꯤ ꯃꯣꯏꯁꯨ ꯃꯆꯤꯟ ꯀꯜꯂꯛꯄ ꯌꯥꯏꯌꯦ ꯄꯥꯕꯨꯡ꯫" ꯆꯥꯎꯕꯅ, "ꯍꯩ ꯃꯃꯥ, ꯀꯔꯤ ꯌꯦꯡꯂꯦ? ꯃꯁꯤꯒꯤ ꯃꯧꯁꯤ ꯃꯃꯥꯏꯁꯤꯗ ꯈꯨꯄꯥꯛꯅ ꯑꯃꯨꯛꯇ ꯊꯥꯖꯤꯜꯂꯨꯆꯣ꯫ ꯀꯥ ꯑꯃ ꯍꯦꯜꯂꯤ꯫ ꯑꯩ ꯌꯥꯝꯅ ꯇꯨꯀꯠꯆꯩ꯫" ꯑꯁꯨꯝꯅ ꯃꯈꯣꯏ ꯑꯍꯨꯝ ꯃꯥꯡꯒꯣꯜꯗ ꯑꯗꯨꯝꯅ ꯍꯥꯏꯅꯔꯤꯉꯩ ꯃꯊꯣꯏꯗꯣ ꯁꯞꯇ꯭ꯔ ꯑꯃꯒ ꯂꯣꯏꯅꯅ ꯃꯥꯡꯒꯣꯟꯗ ꯊꯣꯔꯛꯂꯝꯃꯤ꯫ ꯑꯗꯨꯒ ꯃꯃꯥ ꯃꯄꯥ ꯑꯅꯤꯗ ꯃꯃꯤꯠ ꯁꯥꯡꯗꯣꯛꯇꯨꯅ ꯃꯈꯨꯠꯅ ꯀꯔꯤ ꯀꯔꯤꯅꯣ ꯏꯪꯒꯤꯠ ꯇꯧꯔꯒ ꯎꯔꯥꯎ ꯊꯔꯥꯎꯔꯒ ꯄꯥꯎ ꯌꯥꯝꯅ ꯇꯝꯂꯝꯃꯤ꯫ ꯄꯥꯎ ꯇꯝꯕꯇ ꯅꯠꯇꯅ ꯊꯥꯗꯣꯏꯒꯤ ꯂꯨꯍꯣꯡꯕꯗ ꯌꯥꯎꯖꯔꯛꯄ ꯃꯣꯔꯥ ꯑꯃ ꯃꯥꯡꯒꯣꯟꯗ ꯂꯩꯔꯤꯕ ꯑꯗꯣ ꯂꯥꯛꯇꯨꯅ ꯁꯨꯃꯥꯡꯗ ꯂꯪꯈꯤ꯫ ꯑꯗꯨꯝꯅ ꯃꯊꯣꯏꯅ ꯀꯣꯏꯂꯥꯎ ꯂꯥꯎꯗꯨꯅ ꯀꯞꯉꯥꯡ ꯇꯧꯔꯛꯄ ꯑꯗꯨꯗ ꯂꯩꯀꯥꯏꯒꯤ ꯃꯤ ꯃꯈꯩꯁꯨ ꯂꯣꯏꯅ ꯆꯦꯟꯁꯤꯟꯅꯔꯛꯂꯦ꯫ ꯊꯥꯗꯣꯏꯗꯤ ꯃꯌꯥꯝ ꯂꯥꯛꯄꯗꯨꯗ ꯏꯀꯥꯏꯔꯗꯨꯅ ꯃꯥꯒꯤ ꯀꯥꯗ ꯇꯨꯃꯤꯟꯅ ꯆꯪꯗꯨꯅ ꯂꯩꯈ꯭ꯔꯦ꯫ ꯂꯩꯀꯥꯏꯒꯤ ꯂꯥꯛꯂꯤꯕ ꯑꯍꯜ ꯈꯔꯗꯨꯅ ꯃꯊꯣꯏꯗ ꯏꯪꯒꯤꯠ ꯇꯧꯗꯨꯅ ꯍꯥꯏꯔꯝꯃꯤ, "ꯃꯤꯉꯣꯟꯗ ꯈꯠꯅꯕ ꯍꯧꯒꯅꯨ, ꯇꯨꯃꯤꯟꯅ ꯂꯩꯌꯨ" ꯍꯥꯏꯅ꯫ ꯃꯌꯥꯝ ꯑꯗꯨꯅꯁꯨ ꯃꯥꯒꯤ ꯃꯤꯆꯪ ꯆꯪꯂꯛꯇꯕ ꯑꯗꯨꯗ ꯑꯃꯨꯛꯀ ꯍꯦꯟꯅ ꯁꯥꯎꯔꯗꯨꯅ ꯃꯊꯣꯏꯗꯣ ꯊꯥꯗꯣꯏꯒꯤ ꯀꯥꯗ ꯒ꯭ꯔꯣꯡ ꯒ꯭ꯔꯣꯡ ꯆꯦꯟꯁꯤꯜꯂꯛꯏ꯫ ꯑꯗꯨꯒ ꯇꯨꯃꯤꯟꯅ ꯐꯃꯨꯡ ꯃꯆꯤꯗ ꯐꯝꯂꯒ ꯂꯩꯔꯤꯕꯤ ꯊꯥꯗꯣꯏꯕꯨ ꯃꯁꯝ ꯐꯣꯏꯗꯨꯅ ꯐꯃꯨꯡꯗꯒꯤ ꯆꯤꯡꯊꯩ, ꯑꯗꯨꯒ ꯃꯃꯥꯏꯗꯁꯨ ꯈꯣꯡꯄꯥꯛꯅ ꯀꯥꯎꯔꯝꯃꯤ꯫ ꯃꯌꯥꯝꯅ ꯆꯦꯟꯁꯤꯜꯂꯛꯇꯨꯅ ꯈꯥꯝꯗꯣꯛꯂꯦ, ꯑꯗꯨꯒ ꯆꯥꯎꯕꯒ ꯃꯦꯝꯃꯒꯗꯁꯨ ꯃꯌꯥꯝꯅ ꯑꯁꯨꯝꯅ ꯍꯥꯏꯔꯝꯃꯤ, "ꯍꯧꯖꯤꯛꯇꯤ ꯃꯧ ꯂꯥꯛꯂꯕꯅꯤꯅ ꯅꯆꯥꯁꯤꯒꯤ ꯃꯇꯧꯁꯦ ꯈꯔ ꯍꯣꯡꯗꯣꯛꯍꯜꯂꯨ꯫ ꯅꯈꯣꯏꯅ ꯅꯆꯥ ꯅꯨꯡꯁꯤꯔꯤꯕ ꯑꯗꯨꯃꯥꯏꯅ ꯃꯧ ꯑꯁꯤꯒꯤ ꯃꯃꯥꯅꯁꯨ ꯃꯧ ꯑꯁꯤꯕꯨ ꯅꯨꯡꯁꯤꯔꯝꯒꯅꯤ꯫ ꯃꯤꯒꯤ ꯃꯆꯥꯗ ꯅꯆꯥ ꯑꯁꯤꯅ ꯐꯨꯔꯤꯕꯁꯦ, ꯅꯣꯏꯒꯤ ꯅꯆꯥꯗꯁꯨ ꯃꯤꯅ ꯑꯁꯨꯝꯅ ꯐꯨꯔꯛꯄ ꯑꯣꯏꯌꯨ, ꯅꯣꯏ ꯅꯨꯡꯉꯥꯏꯒꯗ꯭ꯔꯥ? ꯅꯤꯉꯣꯜꯒ ꯃꯧꯒ ꯈꯠꯅꯕꯗ ꯃꯇꯝ ꯆꯨꯞꯄꯗ ꯃꯃꯥ ꯃꯄꯥ ꯑꯣꯏꯕꯅ ꯃꯧꯗ ꯑꯔꯥꯟꯕ ꯇꯥꯍꯜꯂꯤ꯫ ꯑꯗꯨꯕꯨ ꯃꯆꯥ ꯅꯤꯉꯣꯜ ꯑꯗꯨꯒꯤ ꯑꯁꯣꯏꯕꯗꯤ ꯎꯠꯅ ꯋꯥꯏꯅ ꯃꯦꯟꯗꯨꯅ ꯊꯝꯈꯤꯅꯤ꯫ ꯑꯍꯜ ꯑꯣꯏꯅ ꯅꯣꯏꯅ ꯅꯆꯥ ꯅꯃꯧꯁꯤꯡꯁꯦ ꯐꯖꯅ ꯋꯥꯔꯛ ꯋꯥꯇꯦꯝꯒꯗꯕꯅꯤ, ꯅꯠꯇ꯭ꯔꯕꯗꯤ ꯏꯃꯨꯡ ꯃꯍꯤ ꯂꯥꯡꯅꯤꯀꯣ꯫" ꯆꯥꯎꯕꯅ ꯈꯨꯝꯂꯛꯏ, "ꯅꯣꯏꯅꯗꯤ ꯑꯗꯨꯃꯥꯏꯅ ꯍꯥꯏꯔꯤꯕ, ꯀꯅꯥꯅꯕꯨ ꯃꯧ ꯑꯁꯤꯒꯤ ꯃꯆꯤꯟ ꯈꯨꯀꯟꯁꯦ, ꯃꯤ ꯑꯗꯨꯝ ꯈꯠꯅꯒꯅꯤ꯫" ꯑꯍꯜ ꯑꯃꯅ ꯊꯥꯗꯣꯏꯗ ꯍꯪꯉꯤ, "ꯃꯧ, ꯅꯪꯕꯨ ꯀꯔꯤ ꯀꯔꯤ ꯍꯥꯏꯔꯨꯔꯒꯦ? ꯑꯍꯜꯗ ꯆꯤꯟ ꯈꯨꯝꯕ ꯐꯠꯇꯦꯅꯦ꯫" ꯊꯥꯗꯣꯏꯗꯣ ꯀꯞꯂꯤ ꯀꯞꯂꯤ ꯈꯨꯝꯃꯤ, ꯃꯊꯣꯏꯅ ꯃꯃꯥꯏꯗ ꯈꯣꯡꯄꯥꯛꯅ ꯀꯥꯎꯁꯤꯟꯕꯒꯤ ꯏ ꯑꯁꯤꯕꯁꯨ ꯆꯪꯂꯤ꯫ "ꯑꯩ ꯈꯪꯗ꯭ꯔꯦ ꯏꯃꯥꯕꯣꯛ, ꯏꯆꯦꯅ ꯑꯩꯉꯣꯟꯗ ꯎꯠꯂꯤꯕ ꯃꯇꯧꯁꯦ ꯑꯩ ꯈꯥꯡꯕ ꯌꯥꯝꯅ ꯋꯥꯔꯦ꯫ ꯑꯩꯅ ꯀꯌꯥꯝꯅ ꯐꯠꯂꯨꯗꯕꯒꯤ ꯃꯥꯅ ꯑꯩꯕꯨ ꯑꯣꯠꯂꯤꯕꯅꯣ? ꯑꯩꯒꯤ ꯀꯔꯤ ꯏꯔꯥꯜꯅꯣ ꯑꯩ ꯈꯪꯖꯗ꯭ꯔꯦ ꯏꯃꯥꯕꯣꯛ꯫" ꯃꯦꯝꯃꯅ ꯑꯃꯨꯛ ꯀꯣꯆꯤ ꯀꯣꯠꯇꯨꯅ ꯍꯥꯏꯔꯛꯂꯝꯃꯤ, "ꯍꯣ ꯌꯥꯔꯦ, ꯀꯞꯄꯤꯔꯅꯨ ꯑꯝꯇ꯫ ꯏꯆꯥꯁꯤꯅ ꯐꯠꯇꯕꯤ ꯑꯣꯏꯔꯨꯕꯅꯤꯅ ꯅꯪꯕꯨꯁꯨ ꯌꯥꯝꯅ ꯑꯣꯠꯂꯦꯗꯅ꯫ ꯏꯆꯥꯒꯤ ꯃꯍꯨꯠ ꯁꯤꯟꯗꯨꯅ ꯏꯃꯧ ꯅꯉꯣꯟꯗ ꯈꯨꯔꯨꯝꯖꯔꯤ, ꯏꯆꯥꯕꯨ ꯉꯥꯛꯄꯤꯔꯣ꯫" ꯑꯁꯤ ꯍꯥꯏꯗꯨꯅ ꯃꯈꯨꯠꯀ ꯂꯣꯟꯅꯔꯛꯏ꯫ ꯃꯇꯧꯗꯨꯗ ꯑꯍꯜ ꯑꯃꯅ ꯇꯊꯤ ꯇꯊꯤ ꯆꯩꯔꯛꯏ, "ꯃꯦꯝꯃ, ꯀꯔꯤꯅꯣꯅꯦ ꯅꯪꯅ ꯇꯧꯔꯤꯗꯨꯕꯣ? ꯑꯍꯜ ꯑꯃ ꯑꯣꯏꯕꯒꯤ ꯋꯥ ꯉꯥꯡꯗꯦꯅꯦ꯫ ꯅꯣꯏꯒꯤ ꯏꯃꯨꯡꯁꯦ ꯑꯍꯜ ꯃꯊꯣꯡ ꯈꯪꯗꯦ, ꯑꯗꯨꯅꯗꯤ ꯑꯗꯨꯝ ꯃꯈꯥ ꯇꯥꯕꯁꯨ ꯃꯊꯣꯡ ꯃꯔꯝ ꯈꯪꯗ ꯇꯥꯕ꯫" ꯑꯁꯨꯝꯅ ꯂꯩꯀꯥꯏꯒꯤ ꯑꯍꯜꯁꯤꯡꯗꯨꯅ ꯆꯥꯎꯕ ꯑꯃꯗꯤ ꯃꯦꯝꯃꯗ ꯀꯩ ꯀꯩꯅꯣ ꯌꯥꯝꯅ ꯍꯥꯏꯔꯝꯃꯤ꯫ ꯑꯗꯨꯕꯨ ꯃꯈꯣꯏ ꯑꯅꯤꯗꯤ ꯃꯆꯥꯒꯤ ꯍꯥꯀꯟꯗ ꯑꯆꯨꯝ ꯑꯔꯥꯟ ꯈꯪꯗ꯭ꯔꯦ꯫ ꯃꯧ ꯑꯗꯨꯗ ꯑꯗꯨꯃꯛ ꯐꯠꯇꯕ ꯇꯥꯍꯟꯈ꯭ꯔꯦ꯫ ꯑꯁꯨꯝꯅ ꯍꯧꯖ ꯍꯧꯖ ꯊꯥꯗꯣꯏ ꯑꯃꯗꯤ ꯃꯊꯣꯏ ꯃꯈꯣꯏ ꯑꯅꯤꯒꯤ ꯃꯔꯛꯇ ꯎꯪꯈꯠꯅꯕ, ꯅꯨꯡꯗ ꯆꯤꯛꯅꯕ ꯀꯌꯥ ꯑꯃ ꯇꯧꯕ ꯍꯧꯔꯛꯈꯤ꯫ ꯑꯌꯥꯝꯕ ꯃꯇꯝꯗ ꯊꯥꯗꯣꯏꯅ ꯇꯨꯃꯤꯟꯅ ꯂꯩꯊꯣꯛꯄ ꯉꯥꯛꯇꯅꯤ꯫ ꯑꯗꯨꯕꯨ ꯈꯣꯏ ꯃꯍꯨꯝꯗ ꯆꯩꯅ ꯀꯛ ꯀꯛ ꯊꯤꯟꯕꯒꯨꯝ ꯇꯧꯕ ꯃꯊꯣꯏꯒꯤ ꯃꯑꯣꯡ ꯃꯇꯧ ꯑꯗꯨꯗ ꯃꯥ ꯈꯥꯡꯕ ꯌꯥꯝꯅ ꯋꯥꯔꯝꯃꯤ꯫ ꯅꯣꯡꯃꯒꯤ ꯅꯨꯃꯤꯠ ꯑꯃꯅꯤ ꯃꯦꯝꯃꯗꯣ ꯄꯣꯠꯐꯝ ꯑꯃꯗ ꯆꯥ ꯊꯛꯄ ꯊꯣꯔꯛꯂꯝꯃꯤ꯫ ꯄꯣꯠꯐꯝ ꯑꯗꯨꯒꯤ ꯃꯅꯨꯡꯗ ꯃꯈꯣꯏꯒꯤ ꯂꯩꯀꯥꯏꯒꯤ ꯍꯅꯨꯕꯤ ꯑꯅꯤꯁꯨ ꯆꯥ ꯊꯛꯂꯒ ꯐꯝꯗꯨꯅ ꯂꯩꯔꯝꯃꯤ꯫ ꯍꯅꯨꯕꯤ ꯑꯃꯅ ꯍꯥꯏꯔꯛꯂꯝꯃꯤ, "ꯃꯦꯝꯃꯈꯣꯏꯗꯤ ꯃꯃꯧ ꯐꯪꯂꯕꯅꯤꯅ ꯅꯨꯡꯉꯥꯏꯖꯔꯤꯅꯤꯗ꯫" ꯃꯦꯝꯃꯅ ꯈꯨꯝꯂꯛꯏ, "ꯀꯥꯏꯗꯒꯤ ꯅꯨꯡꯉꯥꯏꯖꯔꯨꯕꯅꯣ? ꯍꯦꯟꯅ ꯑꯗꯨꯝ ꯃꯩꯁꯥ ꯂꯥꯡꯕ ꯍꯦꯜꯂꯤ꯫" ꯍꯅꯨꯕꯤ ꯑꯃꯅ ꯑꯃꯨꯛ ꯍꯥꯏꯔꯛꯂꯝꯃꯤ, "ꯅꯃꯧ ꯂꯥꯛꯂꯒ ꯀꯔꯤꯒꯤ ꯃꯩꯁꯥ ꯂꯥꯡꯂꯤꯅꯣꯅꯦ?" ꯃꯦꯝꯃꯅ ꯈꯨꯝꯂꯛꯏ, "ꯏꯃꯧꯅꯦꯅ ꯂꯥꯛꯂꯤꯁꯦ ꯑꯣꯟꯊꯣꯛꯅ ꯍꯩꯅꯈꯤꯗ꯭ꯔꯦ ꯑꯩꯗꯤ꯫ ꯃꯆꯦꯁꯦ ꯃꯌꯥꯝꯒ ꯃꯥꯟꯅꯗ꯭ꯔꯦ ꯈꯪꯉꯃꯛꯇꯗ ꯊꯑꯣꯏꯅ ꯃꯆꯦꯒ ꯃꯥꯟꯅꯔꯒ ꯈꯠꯅꯩ꯫ ꯃꯥꯅ ꯑꯉꯥꯡꯅꯤ, ꯃꯥꯅ ꯈꯔ ꯍꯟꯐꯝ ꯊꯣꯛꯇ꯭ꯔꯣ? ꯑꯗꯨꯗꯤ ꯅꯠꯇꯦ, ꯃꯥꯅ ꯑꯣꯏꯅ ꯃꯆꯦꯁꯤꯗ ꯍꯪꯒꯠ ꯍꯪꯒꯠꯇꯅ ꯈꯨꯝꯃꯤ꯫" ꯍꯅꯨꯕꯤ ꯑꯃꯅ ꯑꯃꯨꯛ, "ꯀꯩꯅꯣꯅꯦ ꯍꯥꯏꯁꯤꯕꯣ? ꯃꯧꯗꯨ ꯑꯩꯈꯣꯏꯅꯗꯤ ꯃꯄꯥꯟ ꯏꯄꯥꯟ ꯊꯣꯛꯇꯦ, ꯌꯥꯝꯅ ꯐꯩ꯫ ꯃꯆꯦ ꯆꯀ꯭ꯔꯤ ꯀꯟꯕꯤꯗꯨꯒ ꯑꯣꯟꯊꯣꯛꯅ ꯍꯩꯅ ꯂꯩꯃꯤꯟꯅꯈ꯭ꯔꯦ ꯍꯥꯏꯅꯗꯤ ꯍꯥꯏꯅꯔꯤ, ꯑꯗꯨꯒ ꯃꯥꯗꯤ ꯃꯆꯦꯗꯒ ꯊꯤꯅ ꯊꯤꯅ ꯇꯧꯕꯣꯏꯔꯦ꯫ ꯇꯧꯏ ꯇꯧꯏ, ꯃꯆꯦꯁꯤꯗꯅꯦ ꯃꯥꯅ ꯀ꯭ꯔꯛ ꯀ꯭ꯔꯛ ꯌꯦꯡꯁꯤꯟꯕꯗ ꯃꯆꯦꯁꯦ ꯂꯩꯀꯥꯏ ꯑꯗꯨꯃꯛ ꯀꯣꯏꯔꯒ ꯂꯩꯔꯦ꯫" ꯍꯅꯨꯕꯤ ꯑꯃꯅ ꯑꯃꯨꯛ ꯍꯥꯏꯔꯛꯂꯝꯃꯤ, "ꯅꯪꯒꯤ ꯅꯆꯥꯅꯨꯄꯤ ꯑꯍꯜꯗꯨꯗꯤ ꯍꯥꯟꯅꯗꯩ ꯍꯧꯅ ꯂꯩꯀꯥꯏ ꯑꯗꯨꯃꯛ ꯀꯣꯏꯕꯗꯥꯏꯅꯦ? ꯌꯨꯝꯒꯤ ꯃꯈꯥꯗ ꯉꯥꯏꯍꯥꯛꯇꯐꯥꯎ ꯂꯩꯇꯗꯥꯏꯅꯦ?" ꯑꯁꯨꯝꯅ ꯍꯅꯨꯕꯤ ꯑꯅꯤꯗꯨꯅ ꯃꯥꯒꯤ ꯃꯤꯆꯪ ꯆꯪꯕꯒꯤ ꯃꯍꯨꯠ ꯃꯧꯒꯤ ꯃꯤꯆꯪ ꯑꯣꯏꯅ ꯆꯪꯈꯤꯕꯗꯨꯗ ꯃꯦꯝꯃꯗꯣ ꯐ꯭ꯔꯪ ꯂꯥꯎꯅ ꯁꯥꯎꯒꯠꯂꯝꯃꯤ꯫ "ꯏꯆꯦ, ꯅꯣꯏꯒꯤꯁꯤ ꯑꯩꯒꯤ ꯏꯆꯥꯅꯨꯄꯤꯕꯨ ꯍꯨꯜꯂꯤꯕ ꯀꯥꯏꯗꯨꯔꯥ? ꯑꯩꯒꯤ ꯏꯆꯥꯅ ꯅꯈꯣꯏꯗ ꯀꯔꯤ ꯀꯥꯏꯔꯒꯦ? ꯏꯆꯥꯅꯨꯄꯤꯗꯣ ꯂꯩꯀꯥꯏ ꯀꯣꯏꯍꯟꯅꯤꯡꯉꯦ ꯀꯣꯏꯍꯟꯅꯤ, ꯀꯣꯏꯍꯟꯅꯤꯡꯗ꯭ꯔꯦ ꯇꯣꯛꯀꯅꯤ, ꯅꯣꯏꯒꯤ ꯅꯊꯧ ꯀꯔꯤ ꯂꯩꯒꯦ? ꯃꯇꯨꯡ ꯃꯅꯥꯎ ꯑꯩꯒꯤ ꯏꯆꯥꯗ ꯑꯗꯨꯃꯥꯏꯅ ꯍꯥꯏꯔꯛꯂꯗꯤ ꯑꯩꯕꯨ ꯐꯠꯇꯦ ꯍꯥꯏꯒꯅꯨ ꯏꯆꯦ꯫" ꯑꯁꯤ ꯍꯥꯏꯔꯝꯂꯒ ꯐꯦꯠ ꯂꯥꯎꯅ ꯁꯥꯎꯗꯨꯅ ꯄꯣꯠꯐꯝ ꯑꯗꯨꯗꯒꯤ ꯊꯣꯛꯈ꯭ꯔꯦ꯫ ꯍꯅꯨꯕꯤ ꯑꯅꯤꯗꯣ ꯑꯁꯨꯝꯅ ꯍꯥꯏꯅꯍꯧꯏ, "ꯃꯆꯥ ꯋꯥꯔꯛꯀꯦꯗꯤ ꯍꯥꯏꯗ꯭ꯔꯒ ꯃꯧ ꯑꯁꯤꯗ ꯑꯔꯥꯟꯕꯒꯁꯨ ꯇꯥꯍꯜꯂꯤꯌꯦ꯫ ꯃꯆꯥꯅꯨꯄꯤꯅꯦꯅ ꯁꯛꯇꯥꯗꯨꯒ ꯀꯅꯥꯅꯕꯨ ꯅꯨꯡꯁꯤꯅꯤꯌꯦꯅ? ꯃꯤꯃꯥꯟꯅꯗ꯭ꯔꯦꯅ ꯃꯤꯅ ꯅꯨꯡꯁꯤꯒꯗꯕꯗꯣ ꯃꯥꯒꯤ ꯃꯔꯝ ꯆꯠꯇꯨꯅ ꯀꯅꯥꯃꯠꯇꯅ ꯃꯆꯥꯅꯨꯄꯤꯗꯣ ꯅꯨꯡꯁꯤꯕꯤꯗꯦꯁꯦ ꯈꯪꯗ ꯃꯥꯜꯂꯦ꯫ ꯑꯍꯜ ꯃꯈꯣꯏ ꯑꯅꯤ ꯂꯩꯔꯤꯈꯩꯗꯤ ꯐꯩꯗꯣ, ꯃꯣꯏꯅ ꯂꯩꯇ꯭ꯔꯀꯥꯟꯗ ꯃꯆꯥꯁꯦ ꯀꯅꯥꯃꯠꯇꯅ ꯍꯟꯅ ꯌꯦꯡꯉꯔꯣꯏ ꯍꯥꯏ ꯋꯥꯅꯤ꯫" ꯄꯣꯠꯐꯝ ꯐꯝꯕꯤ ꯅꯨꯄꯤ ꯑꯗꯨꯅꯁꯨ ꯑꯃꯨꯛ ꯍꯥꯏꯔꯛꯂꯝꯃꯤ, "ꯑꯁꯤꯒꯤ ꯃꯊꯣꯏ ꯍꯥꯏꯕꯤꯗꯨꯅ ꯑꯉꯥꯡ ꯑꯣꯏꯔꯤꯉꯩꯗ ꯑꯩꯒꯤ ꯏꯁꯨ ꯅꯨꯄꯥꯗꯣ ꯄꯪꯐꯨꯗ ꯐꯨꯕ, ꯄꯨꯈ꯭ꯔꯤꯗꯒ ꯊꯥꯗꯕ, ꯑꯗꯨꯗꯒꯤꯅꯤ ꯑꯩꯈꯣꯏꯅ ꯏꯁꯨꯗꯣ ꯁ꯭ꯋꯥꯏꯗ ꯊꯝꯗ꯭ꯔꯤꯁꯦ꯫ ꯑꯩꯈꯣꯏꯗꯤꯅꯦ ꯃꯣꯏꯒ ꯃꯥꯟꯅꯕꯁꯨ ꯇꯜꯂꯦ ꯍꯥꯏꯗꯅ ꯇꯨꯃꯤꯟꯅ ꯂꯩꯖꯔꯕꯅꯤ꯫" ꯑꯁꯨꯝꯅ ꯃꯦꯝꯃꯅ ꯃꯤ ꯊꯦꯡꯅꯕ ꯈꯨꯗꯤꯡ ꯃꯥꯒꯤ ꯃꯃꯧ ꯅꯨꯄꯤ ꯐꯠꯇꯦ, ꯃꯃꯧ ꯅꯨꯄꯤ ꯑꯗꯨ ꯑꯗꯨ ꯇꯧꯏ, ꯑꯗꯥ ꯇꯧꯏ ꯍꯥꯏꯗꯨꯅ ꯄꯥꯎ ꯀꯣꯏꯇꯝ ꯇꯝꯂꯝꯃꯤ꯫ ꯑꯗꯨꯒ ꯃꯆꯥꯅꯨꯄꯤꯕꯨꯅ ꯄꯪꯊꯥꯗ ꯊꯥꯒꯠꯂꯤ꯫ ꯃꯦꯝꯃꯒꯤ ꯑꯁꯤꯒꯤ ꯃꯑꯣꯡꯁꯤꯗ ꯃꯌꯥꯝꯅ ꯃꯥꯒꯤ ꯃꯆꯥꯅꯨꯄꯤ ꯃꯊꯣꯏꯕꯨ ꯍꯦꯟꯅ ꯑꯗꯨꯝ ꯅꯨꯡꯁꯤꯗ꯭ꯔꯦ꯫ ꯃꯥꯒꯤ ꯃꯆꯥꯅꯨꯄꯤ ꯃꯊꯣꯏꯒꯤ ꯁꯔꯩ ꯁꯞꯇ꯭ꯔ ꯑꯃꯗꯤ ꯃꯔꯣꯜ ꯊꯣꯛꯇ꯭ꯔꯕꯁꯨ ꯏꯪꯒꯤꯠꯅ ꯄꯥꯎ ꯀꯣꯏꯇꯝ ꯇꯝꯕ ꯃꯇꯧ ꯑꯗꯨꯗ ꯃꯌꯥꯝꯅ ꯃꯥꯕꯨ ꯑꯃꯨꯛꯀ ꯍꯦꯟꯅ ꯅꯨꯡꯁꯤꯔꯝꯗꯦ꯫ ꯅꯣꯡꯃꯒꯤ ꯅꯨꯃꯤꯠ ꯑꯃꯅꯤ ꯃꯊꯣꯏꯗꯣ ꯌꯥꯍꯧ ꯊꯦꯡꯅ ꯍꯧꯒꯠꯂꯒ ꯄꯣꯠꯐꯝꯗꯒꯤ ꯆꯥꯒ ꯇꯟꯒ ꯆꯥꯊꯣꯛꯂꯦ꯫ ꯑꯗꯨꯒ ꯀ꯭ꯋꯥ ꯑꯃ ꯃꯆꯤꯟ ꯄꯩꯕ ꯃꯈꯩ ꯆꯥꯔꯒ ꯃꯌꯨꯝ ꯍꯟꯕꯒꯤ ꯃꯍꯨꯠꯇ ꯂꯩꯀꯥꯏꯗ ꯑꯣꯏꯅ ꯀꯣꯏꯔꯒ ꯂꯩꯔꯝꯃꯤ꯫ ꯌꯣꯡꯐꯝꯗ ꯋꯥꯡꯈꯩ ꯐꯤ ꯁꯥꯗꯨꯅ ꯂꯩꯖꯔꯤꯕꯤ ꯅꯨꯄꯤ ꯑꯗꯨꯒꯤ ꯃꯅꯥꯛꯇ ꯆꯪꯁꯤꯟꯗꯨꯅ ꯐꯝꯃꯤ꯫ ꯑꯗꯨꯒ ꯃꯈꯨꯠꯑꯣ ꯃꯁꯥꯑꯣ ꯇꯧ ꯇꯧꯗꯅ ꯀꯩ ꯀꯩꯅꯣ ꯄꯥꯎ ꯀꯣꯏꯇꯝ ꯇꯝꯂꯝꯃꯤ꯫ ꯅꯨꯄꯤ ꯑꯗꯨꯅꯁꯨ ꯈꯪꯏ ꯃꯥꯅ ꯇꯝꯂꯤꯕ ꯑꯗꯣ ꯊꯥꯗꯣꯏꯒꯤ ꯄꯥꯎꯅꯤ ꯍꯥꯏꯕ꯫ ꯐꯤ ꯁꯥꯔꯤꯕꯤ ꯅꯨꯄꯤ ꯑꯗꯨꯅ ꯍꯥꯏꯔꯛꯂꯝꯃꯤ, "ꯌꯥꯔꯦꯕ, ꯑꯁ, ꯃꯔꯣꯜ ꯊꯣꯛꯇ꯭ꯔ ꯐꯥꯎꯕ ꯑꯁꯨꯛ ꯌꯥꯝꯅ ꯃꯤꯋꯥ ꯉꯥꯡꯕ ꯄꯥꯝꯃꯤꯁꯤꯅꯗꯤ ꯃꯔꯣꯟꯒ ꯊꯣꯛꯑꯝꯃꯗꯤ ꯅꯪꯒꯤ ꯍꯥꯛꯇꯛꯇ ꯃꯤ ꯈꯠꯅꯕꯅ ꯂꯣꯏꯔꯅꯤ꯫ ꯈꯔꯁꯨ ꯂꯦꯝꯅ ꯂꯩꯊꯣꯛꯂꯗꯤ ꯃꯤꯅ ꯅꯨꯡꯁꯤꯒꯗꯕ꯫ ꯑꯗꯨꯗꯤ ꯅꯠꯇꯦ, ꯅꯣꯡꯉꯥꯟꯕꯗꯒꯤ ꯅꯨꯃꯤꯠ ꯇꯥꯕ ꯐꯥꯎꯕ ꯂꯩꯀꯥꯏꯗ ꯀꯣꯏꯗꯨꯅ ꯂꯩ꯫ ꯏꯅꯝꯃꯗꯨꯅ ꯑꯁꯣꯝꯗ ꯏꯃꯨꯡꯒꯤ ꯊꯕꯛꯈꯩ ꯂꯣꯏꯅ ꯇꯧꯁꯤꯜꯂꯦ꯫ ꯑꯗꯨꯒ ꯏꯃꯨꯡꯒꯤ ꯆꯦꯡ ꯆꯥꯛ ꯃꯀꯨꯞ ꯃꯇꯥꯏ ꯄꯨꯔꯤꯕꯅꯤꯗꯣ꯫ ꯁꯤꯗ ꯑꯃꯨꯛ ꯏꯃꯥꯕꯣꯛꯅ ꯃꯧ ꯐꯠꯇꯦꯅ ꯂꯩꯀꯥꯏꯗ ꯄꯥꯎ ꯇꯝꯂꯤꯕꯅꯤꯗꯣ꯫" ꯅꯨꯄꯤ ꯑꯗꯨꯅ ꯍꯥꯏꯔꯤꯕꯗꯣ ꯇꯥꯔꯗꯨꯅ ꯃꯥꯒꯤ ꯃꯃꯥ ꯑꯗꯣ ꯏꯃꯨꯡꯗꯒꯤ ꯊꯣꯔꯛꯂꯒ ꯃꯆꯥꯅꯨꯄꯤ ꯑꯗꯨꯗ ꯍꯥꯏꯔꯦ, "ꯊꯣꯏ, ꯅꯪꯅ ꯍꯥꯏꯔꯤꯗꯣ ꯅꯣꯏ ꯏꯄꯟꯊꯧꯒ ꯅꯃꯥꯕꯣꯛꯀ ꯇꯥꯔꯗꯤ ꯍꯥꯠꯀꯦ ꯍꯥꯏꯔꯅꯤꯅꯦ꯫ ꯃꯣꯏꯒ ꯋꯥ ꯐꯪꯅꯕꯒ ꯉꯝꯃꯣꯏꯀꯣ ꯑꯩ꯫" ꯊꯣꯏꯅ ꯈꯨꯝꯂꯛꯏ, "ꯅꯨꯡꯁꯤꯔꯤꯕ꯭ꯔꯥ ꯌꯦꯡꯉꯣꯁꯦ ꯏꯃꯥ, ꯅꯣꯡꯉꯥꯟꯕꯗ ꯉꯥꯏꯔꯤ ꯀ꯭ꯋꯥ ꯑꯃ ꯄꯩꯅ ꯎꯝꯁꯤꯜꯂꯒ ꯏꯅꯝꯃꯒꯤ ꯄꯥꯎ ꯇꯝꯃꯤꯁꯦ꯫ ꯏꯅꯝꯃꯅ ꯁꯣꯏꯗꯅ ꯎꯔꯗꯤ ꯃꯥꯒꯤ ꯋꯥꯔꯤ ꯌꯥꯝꯅ ꯁꯥꯕ ꯃꯥꯜꯂꯅꯤ ꯍꯥꯏꯕ꯫" ꯃꯃꯥ ꯑꯗꯨꯅ ꯍꯥꯏꯔꯛꯂꯝꯃꯤ, "ꯅꯅꯝꯃꯈꯣꯏꯗꯤ ꯌꯨꯝꯒꯤ ꯊꯕꯛ ꯇꯧꯕꯗ, ꯁꯦꯜ ꯇꯥꯟꯕꯗ ꯃꯄꯥꯜ ꯊꯣꯛꯄꯒ ꯁꯪꯗꯕꯅꯤ, ꯀꯔꯤꯝꯇ ꯎꯔꯝꯃꯣꯏꯀꯣ꯫" ꯑꯁꯨꯝꯅ ꯍꯥꯏꯔꯕ ꯃꯇꯨꯡꯗ ꯑꯃꯨꯛ ꯃꯊꯣꯏꯗ ꯑꯣꯟꯁꯤꯟꯗꯨꯅ ꯍꯥꯏꯔꯝꯃꯤ꯫ ꯃꯃꯥ ꯑꯗꯨꯅ ꯃꯈꯨꯠꯅ ꯏꯪꯒꯤꯠ ꯇꯧꯔꯒ, "ꯇꯨ ꯇꯨ, ꯑꯥ ꯌꯨꯝꯒꯤ ꯊꯕꯛ ꯇꯧꯔꯨꯆꯣ, ꯁꯨꯃꯥꯏꯅ ꯋꯥꯏ ꯁꯤꯠꯂꯨꯆꯣ, ꯀꯣꯟ ꯐꯦꯡꯉꯨꯆꯣ, ꯂꯩꯀꯥꯏ ꯀꯣꯏꯒꯅꯨ꯫" ꯑꯗꯨꯝꯅ ꯍꯥꯏꯔꯤꯕ ꯑꯗꯣ ꯃꯊꯣꯏ ꯂꯧꯁꯤꯟꯕ ꯉꯝꯃꯤ꯫ ꯊꯪꯅꯕ ꯃꯤꯀꯨꯞꯇ ꯐꯦꯠ ꯇꯧꯔꯝꯂꯒ ꯄ꯭ꯔꯞ ꯄ꯭ꯔꯞ ꯆꯠꯈꯤ꯫ ꯃꯌꯨꯝ ꯌꯧꯔꯒ ꯃꯃꯥꯒꯤ ꯃꯅꯥꯛꯇ ꯆꯪꯉꯤ꯫ ꯑꯗꯨꯒ ꯍꯦꯛꯇ ꯁꯞꯇ꯭ꯔ ꯇꯧꯗꯨꯅ ꯃꯈꯣꯡ ꯃꯈꯨꯠ ꯊꯤꯜꯂꯒ ꯄꯥꯎ ꯇꯝꯃꯤ, ꯉꯁꯥꯏ ꯊꯣꯏꯒꯤ ꯃꯃꯥꯅ ꯍꯥꯏꯔꯛꯈꯤꯕ ꯑꯗꯣ꯫ ꯃꯊꯣꯏꯒꯤ ꯋꯥꯈꯜꯗ ꯃꯦꯝꯃ ꯅꯠꯇ꯭ꯔꯒ ꯊꯥꯗꯣꯏꯅ ꯊꯣꯏꯒꯤ ꯃꯃꯥ ꯑꯗꯨꯗ ꯏꯟꯁꯤꯜꯂꯒ ꯃꯥꯕꯨ ꯊꯕꯛ ꯁꯨꯅꯕ ꯇꯧꯔꯤꯅꯤ ꯍꯥꯏꯅ ꯈꯜꯂꯝꯃꯤ꯫ ꯍꯦꯛꯇ ꯂꯣꯏꯔꯦ, ꯑꯃꯨꯛꯇꯣꯏꯕ ꯃꯊꯣꯏꯅ ꯂꯥꯡꯕ ꯏꯁꯧꯁꯦ꯫ ꯏꯃꯨꯡꯒꯤ ꯑꯔꯩ ꯑꯔꯩꯕ ꯄꯣꯠ ꯂꯪꯈꯥꯏꯕ ꯍꯧꯔꯦ꯫ ꯃꯈꯣꯡ ꯃꯈꯨꯠ ꯊꯤꯜꯂꯒ ꯀꯞꯂꯦ꯫ ꯃꯃꯥꯗꯁꯨ ꯃꯁꯝ ꯐꯣꯏꯗꯨꯅ ꯐꯨꯕ ꯍꯧꯔꯦ꯫ ꯊꯥꯗꯣꯏꯗꯤ ꯃꯥꯟꯅꯕ ꯇꯜꯂꯗꯨꯅ ꯃꯥꯒꯤ ꯀꯥꯗ ꯇꯨꯃꯤꯟꯅ ꯆꯪꯗꯨꯅ ꯂꯩꯈ꯭ꯔꯦ꯫ ꯃꯊꯣꯏꯅꯁꯨ ꯃꯈꯨꯠꯅ ꯏꯪꯒꯤꯠ ꯇꯧꯗꯨꯅ ꯊꯤꯜꯂꯒ ꯇꯥꯛꯂꯦ, ꯊꯣꯏꯒꯤ ꯃꯃꯥꯅ ꯋꯥ ꯍꯥꯏꯔꯛꯏ ꯍꯥꯏꯅ꯫ ꯃꯆꯥꯒꯤ ꯁꯥꯔꯩꯗ ꯈꯥꯡꯕ ꯉꯝꯗ꯭ꯔꯕꯤ ꯃꯦꯝꯃꯗꯣ ꯊꯣꯏꯈꯣꯏꯗ ꯂꯥꯛꯂꯦ, ꯑꯗꯨꯒ ꯑꯁꯨꯝꯅ ꯍꯪꯂꯔꯦ, "ꯊꯣꯏ, ꯅꯪꯒ ꯅꯣꯏ ꯏꯃꯥꯒꯅ ꯑꯩꯈꯣꯏ ꯃꯊꯣꯏꯗ ꯀꯔꯤ ꯍꯥꯏꯔꯛꯀꯦ? ꯑꯩꯉꯣꯟꯗ ꯃꯥꯅ ꯁꯝ ꯐꯣꯏꯔꯒ ꯁꯞꯇ꯭ꯔ ꯇꯧꯕꯗ ꯌꯥꯗ꯭ꯔꯤꯅꯤ꯫" ꯃꯗꯨꯗ ꯊꯣꯏꯒꯤ ꯃꯃꯥꯅ ꯊꯣꯛꯂꯛꯇꯨꯅ ꯈꯨꯝꯂꯛꯏ, "ꯀꯔꯤꯝꯇ ꯑꯀꯥꯏꯕ ꯍꯥꯏꯗꯦꯗ ꯏꯆꯦ꯫ ꯊꯣꯏꯅ ꯐꯤ ꯁꯥꯔꯤꯉꯩ ꯃꯥꯅ ꯃꯈꯨꯠꯑꯣ ꯃꯁꯥꯑꯣ ꯏꯪꯒꯤꯠ ꯇꯧꯔꯒ ꯊꯥꯗꯣꯏꯒꯤ ꯋꯥ ꯄꯪꯇꯝꯗ ꯇꯝꯕ ꯑꯗꯨꯗ ꯌꯨꯝꯗ ꯆꯠꯂꯣ, ꯌꯨꯝꯒꯤ ꯊꯕꯛ ꯇꯧꯔꯨꯆꯣ ꯍꯥꯏꯕꯅꯤ꯫" ꯃꯦꯝꯃꯅ ꯍꯥꯏꯔꯛꯏ, "ꯃꯇꯨꯡꯗꯤ ꯑꯗꯨꯃꯥꯏꯅ ꯍꯥꯏꯔꯛꯀꯅꯨ꯫ ꯑꯩ ꯌꯨꯝꯗ ꯂꯩꯕ ꯌꯥꯗ꯭ꯔꯦ꯫ ꯃꯥꯒꯤ ꯁꯔꯩꯁꯤꯗ ꯃꯥꯅ ꯊꯣꯛꯄ ꯑꯗꯨꯝ ꯇꯧꯖꯔꯁꯅꯨ꯫" ꯑꯁꯤ ꯍꯥꯏꯔꯝꯂꯒ ꯃꯦꯝꯃ ꯆꯠꯈ꯭ꯔꯦ꯫ ꯊꯣꯏꯒꯤ ꯃꯃꯥꯁꯨ ꯑꯁꯨꯝꯅ ꯍꯥꯏꯍꯧꯏ, "ꯃꯆꯥꯁꯨ ꯃꯃꯥꯁꯨ ꯆꯞ ꯍꯦꯛ ꯃꯥꯟꯅꯖꯩ꯫ ꯀꯅꯥꯅ ꯅꯨꯡꯁꯤꯅꯦꯅ ꯇꯧꯖ ꯁꯥꯏꯅꯣ?" ꯅꯣꯡꯃꯒꯤ ꯅꯨꯃꯤꯠ ꯑꯃꯅꯤ ꯀꯦꯕꯤ ꯁꯅꯥꯗꯨ ꯃꯄꯥꯝꯗ ꯂꯥꯛꯂꯝꯃꯤ꯫ ꯊꯥꯗꯣꯏꯗꯤ ꯅꯤꯉꯣꯜ ꯂꯥꯛꯂꯕꯅꯤ ꯍꯥꯏꯗꯨꯅ ꯍꯔꯥꯎꯔꯗꯨꯅ ꯆꯥꯛꯁꯪꯗ ꯆꯪꯂꯒ ꯆꯥꯛ ꯊꯣꯡꯈ꯭ꯔꯦ꯫ ꯁꯨꯃꯥꯡ ꯃꯇꯣꯟ ꯑꯗꯨꯗ ꯃꯦꯝꯃꯒ ꯀꯦꯕꯤ ꯁꯅꯥꯒ ꯋꯥꯔꯤ ꯁꯥꯟꯅꯔꯤ꯫ ꯊꯥꯗꯣꯏ ꯇꯥꯈꯤꯅꯤ ꯍꯥꯏꯅ ꯁꯨꯃꯥꯡ ꯃꯇꯣꯟ ꯑꯗꯨꯗ ꯂꯦꯞꯂꯒ ꯁꯥꯟꯅꯕꯅꯤ꯫ ꯃꯦꯝꯃꯒ ꯈꯔ ꯌꯥꯅꯖꯕ ꯏꯃꯨꯡ ꯑꯃꯒꯤ ꯂꯩꯁꯥꯕꯤꯁꯨ ꯌꯥꯎꯔꯤ ꯋꯥꯔꯤ ꯁꯥꯟꯅꯕ ꯑꯗꯨ꯫ ꯊꯥꯗꯣꯏꯒꯤ ꯄꯥꯎ ꯀꯌꯥ ꯍꯦꯟꯖꯤꯟ ꯍꯦꯟꯖꯤꯟꯅ ꯇꯝꯂꯤ꯫ ꯃꯦꯝꯃꯅ ꯀꯦꯕꯤ ꯁꯅꯥꯗ, "ꯑꯣꯟꯊꯣꯛꯅ ꯐꯠꯈꯤꯗ꯭ꯔꯦ꯫ ꯃꯥꯗꯧꯅ ꯐꯠꯇꯕ, ꯁꯨꯅꯤꯡꯗꯕ ꯃꯧ ꯀꯗꯥꯏꯗꯕꯨ ꯊꯤꯔꯨꯅꯤ? ꯊꯕꯛ ꯁꯨꯅꯤꯡꯗꯗꯅ ꯃꯥꯅ ꯃꯆꯦ ꯑꯁꯤꯗ ꯈꯠꯅꯕ ꯍꯧ ꯂꯩꯔꯦ꯫ ꯑꯩꯈꯣꯏꯒꯤ ꯑꯋꯥꯡꯂꯣꯝꯒꯤ ꯅꯗꯣꯝꯆꯥ ꯂꯩꯃꯒꯤ ꯃꯃꯧ ꯑꯗꯨꯒ ꯍꯦꯛ ꯍꯦꯛ ꯁꯝꯕꯜ ꯋꯥꯡꯃꯗ ꯂꯦꯞꯂꯒ ꯋꯥꯔꯤ ꯁꯥꯟꯅꯕ ꯎꯏ꯫ ꯃꯣꯏꯒꯤ ꯂꯩꯃꯒꯤ ꯃꯅꯤ ꯃꯃꯧꯅ ꯃꯉꯣꯟꯗ ꯊꯑꯣꯏꯅ ꯏꯟꯁꯤꯜꯂꯒ ꯈꯠꯅꯍꯜꯂꯤꯔꯥ ꯍꯥꯏꯅꯁꯨ ꯆꯤꯡꯅꯔꯕꯅꯤ ꯑꯩ꯫" ꯀꯦꯕꯤ ꯁꯅꯥꯅ ꯈꯨꯝꯂꯛꯏ, "ꯅꯃꯧ ꯅꯨꯄꯤꯁꯦ ꯑꯗꯨꯗꯤ ꯂꯩꯃꯈꯣꯏꯒꯤ ꯃꯧꯒ ꯌꯥꯝꯅ ꯄꯨꯜꯍꯜꯂꯨꯔꯅꯨ, ꯅꯠꯇ꯭ꯔꯗꯤ ꯏꯃꯨꯡꯁꯦ ꯀꯥꯡ ꯈꯣꯡ ꯆꯥꯏꯔꯅꯤ꯫ ꯃꯥꯅꯗ ꯁꯨꯝ ꯍꯦꯟꯖꯤꯟꯕ ꯌꯥꯕ꯭ꯔꯣ? ꯑꯩꯉꯣꯟꯗ ꯄꯥꯎ ꯍꯦꯛꯇ ꯌꯧꯍꯜꯂꯛꯎ꯫ ꯃꯊꯪ ꯈꯠꯅꯕꯗꯗꯤ ꯑꯩꯁꯨ ꯂꯥꯛꯂꯒ ꯃꯁꯝꯁꯦ ꯈꯨꯗꯥꯡ ꯌꯦꯠꯂꯒ ꯑꯝꯇ ꯍꯥꯏꯗꯠꯀꯦ꯫" ꯑꯁꯨꯝꯅ ꯀꯦꯕꯤ ꯁꯅꯥꯅꯁꯨ ꯃꯃꯥꯗ ꯍꯤꯒꯥꯏ ꯋꯥ ꯇꯧꯁꯤꯜꯂꯝꯃꯤ꯫ ꯂꯩꯁꯥꯕꯤ ꯑꯃ ꯌꯥꯎꯔꯤꯕ ꯑꯗꯨꯗꯤ ꯇꯨꯃꯤꯟꯅ ꯇꯥꯏ꯫ ꯀꯔꯤꯃꯠꯇ ꯉꯥꯡꯂꯛꯇꯦ, ꯑꯗꯨꯕꯨ ꯃꯕꯨꯛꯅꯤꯡꯗ ꯈꯜꯂꯤ, "ꯃꯣꯏ ꯃꯃꯥ ꯃꯆꯥꯁꯤꯒꯤ ꯃꯔꯝ ꯆꯠꯁꯤꯅꯅꯤ ꯂꯩꯀꯥꯏꯒꯤ ꯃꯤ ꯑꯃꯠꯇꯅ ꯅꯨꯡꯁꯤꯗ꯭ꯔꯤꯁꯦ, ꯇꯤꯟꯅꯕ ꯌꯥꯗ꯭ꯔꯤꯁꯦ꯫" ꯃꯊꯣꯏꯅ ꯑꯣꯠꯄꯗꯒꯤ ꯍꯦꯟꯗꯣꯛꯇꯅ ꯃꯦꯝꯃꯅꯁꯨ ꯃꯥꯕꯨ ꯃꯄꯥꯜ ꯊꯣꯛꯍꯟꯗꯕ, ꯃꯤꯀꯨꯞ ꯈꯨꯗꯤꯡ ꯌꯦꯡꯁꯤꯜꯂꯛꯄ, ꯑꯗꯨꯒ ꯁꯤꯇ꯭ꯔ ꯀꯨꯞꯇ꯭ꯔ ꯊꯤꯕ ꯍꯧꯔꯛꯄ ꯑꯗꯨꯗ ꯊꯥꯗꯣꯏ ꯇꯁꯦꯡꯅ ꯌꯨꯝ ꯑꯗꯨꯗ ꯂꯩꯕ ꯉꯝꯂꯛꯇ꯭ꯔꯦ꯫ ꯂꯩꯀꯥꯏꯒꯤ ꯃꯤ ꯑꯃꯠꯇꯒꯁꯨ ꯂꯣꯏꯅꯕ ꯅꯠꯇꯕꯅꯤꯅ ꯃꯥꯒꯤ ꯑꯋꯥꯕ ꯋꯥꯔꯤꯗꯣ ꯂꯤꯊꯣꯛꯐꯝ ꯂꯩꯇ꯭ꯔꯦ꯫ ꯅꯍꯥꯟꯈꯩꯗꯤ ꯊꯥꯗꯣꯏꯁꯨ ꯃꯥꯒꯤ ꯅꯨꯄꯥꯗ ꯄꯥꯎ ꯇꯝꯗꯕꯅꯤ, ꯑꯗꯨꯕꯨ ꯉꯁꯤꯗꯤ ꯃꯥ ꯆꯥꯎꯊꯣꯏꯗ ꯄꯥꯎ ꯇꯝꯂꯦ꯫ "ꯇꯥꯃꯣ, ꯑꯩ ꯌꯥꯝꯅ ꯋꯥꯔꯦ꯫ ꯏꯆꯦꯒ ꯏꯃꯥꯒꯅ ꯄꯥꯔꯒ ꯌꯦꯡꯁꯤꯜꯂꯛꯄꯁꯦ ꯑꯩ ꯂꯩꯕ ꯉꯝꯗ꯭ꯔꯦ꯫" ꯆꯥꯎꯊꯣꯏꯁꯨ ꯃꯃꯥꯒ ꯃꯆꯦꯒꯒꯤ ꯃꯒꯨꯟ ꯀꯔꯤꯒꯤ ꯈꯪꯂꯣꯏ, ꯄꯨꯝꯅꯃꯛ ꯈꯪꯏ꯫ ꯃꯥꯒꯤ ꯅꯨꯄꯤꯅ ꯌꯨꯝꯗꯨꯗ ꯀꯌꯥꯝ ꯋꯥꯅ ꯂꯩꯔꯝꯒꯅꯤ꯫ ꯆꯥꯎꯊꯣꯏꯅ ꯈꯨꯝꯂꯛꯏ, "ꯑꯩ ꯂꯣꯏꯅ ꯈꯪꯏ ꯊꯥꯗꯣꯏ, ꯑꯗꯨꯕꯨ ꯇꯟꯖꯥ ꯆꯥꯕ ꯉꯥꯏꯔꯤꯕꯅꯤ꯫ ꯑꯩꯒꯤ ꯏꯃꯥꯁꯤꯁꯨ ꯑꯩꯒꯤ ꯃꯥꯡꯗꯗꯤ ꯑꯐꯕ ꯁꯥꯁꯤꯟꯅꯩ, ꯑꯩ ꯈꯪꯏ꯫ ꯃꯥꯗꯤ ꯍꯥꯟꯅꯗꯒꯤ ꯑꯗꯨꯃꯥꯏꯅ ꯑꯗꯨꯝ ꯇꯧꯔꯛꯂꯕꯅꯤ꯫ ꯑꯩꯒꯤ ꯃꯥꯡꯗꯅ ꯑꯃ, ꯇꯨꯡꯗꯅ ꯑꯃ ꯑꯗꯨꯝ ꯇꯧꯕꯅꯤ꯫ ꯑꯣꯏꯗꯕ ꯋꯥꯁꯨ ꯌꯥꯝꯅ ꯉꯥꯡꯕꯅꯤ꯫ ꯃꯌꯥꯝ ꯃꯥꯡꯗꯅ ꯑꯐꯕꯤ ꯌꯥꯝꯅ ꯁꯥꯕꯅꯤ꯫ ꯃꯥꯅꯁꯨ ꯂꯩꯀꯥꯏꯗ ꯅꯪꯒꯤ ꯐꯠꯇꯕ ꯋꯥ ꯃꯌꯥꯝ ꯑꯃ ꯋꯥꯔꯤ ꯁꯥꯏ ꯍꯥꯏꯕ ꯑꯩ ꯈꯪꯏ꯫ ꯄꯨꯝꯅꯃꯛ ꯑꯁꯦ ꯈꯪꯁꯤꯟꯅꯗ ꯎꯁꯤꯟꯅꯗ ꯑꯩ ꯇꯨꯃꯤꯟꯅ ꯂꯩꯁꯤꯟꯕꯅꯤ꯫ ꯅꯣꯡꯃ ꯅꯠꯇ꯭ꯔꯒ ꯅꯣꯡꯃꯗꯤ ꯑꯩꯒꯤ ꯃꯥꯡꯗ ꯑꯁꯣꯏꯕ ꯊꯕꯛ ꯑꯃ ꯇꯧꯔꯛꯈꯤꯅꯤꯗꯅ꯫ ꯑꯗꯨꯗ ꯑꯩꯅ ꯀꯩꯗꯧꯕ ꯉꯝꯒꯦ ꯍꯥꯏꯕꯗꯣ ꯅꯪꯁꯨ ꯌꯦꯡꯉꯨ꯫" ꯑꯁꯨꯝꯅ ꯆꯥꯎꯊꯣꯏꯅꯗꯤ ꯃꯥꯒꯤ ꯅꯨꯄꯤꯕꯨ ꯊꯦꯝꯖꯤꯟꯕꯤꯔꯤ꯫ ꯀꯦꯕꯤ ꯁꯅꯥꯁꯨ ꯍꯧꯖꯤꯛꯇꯤ ꯃꯃꯥꯒꯤ ꯃꯕꯨꯛꯅꯤꯡ ꯂꯧꯕ ꯍꯧꯔꯛꯂꯦ꯫ ꯃꯄꯥꯝꯗ ꯇꯣꯏꯅ ꯂꯥꯛꯇꯨꯅ ꯅꯨꯄꯥ ꯃꯌꯨꯝꯒꯤ ꯐꯠꯇꯕ ꯄꯥꯎ ꯀꯌꯥ ꯇꯝꯕ ꯍꯧꯔꯛꯂꯦ꯫ ꯃꯃꯥꯅꯁꯨ ꯊꯥꯗꯣꯏꯒꯤ ꯐꯠꯇꯕ ꯄꯥꯎ ꯇꯝꯗꯨꯅ ꯃꯈꯣꯏ ꯃꯃꯥ ꯃꯆꯥ ꯑꯗꯣ ꯇꯣꯏꯅ ꯇꯣꯏꯅ ꯃꯤꯋꯥ ꯉꯥꯡꯅꯕ ꯍꯧꯔꯛꯂꯦ꯫ ꯅꯤꯉꯣꯜꯅ ꯃꯄꯥꯝꯗ ꯇꯣꯏꯅ ꯂꯥꯛꯂꯕ ꯀꯔꯝꯕ ꯃꯤꯅ ꯃꯥꯕꯨ ꯎꯁꯤꯠꯀꯅꯤ? ꯀꯦꯕꯤ ꯁꯅꯥꯅ ꯃꯄꯥꯝꯗ ꯇꯣꯏꯅ ꯆꯠꯂꯤꯕ ꯈꯨꯗꯤꯡ ꯃꯥꯒꯤ ꯅꯨꯄꯥ ꯃꯌꯨꯝꯒꯤ ꯃꯤꯅꯁꯨ ꯋꯥꯉꯥꯡ ꯀꯣꯆꯤ ꯊꯥꯡꯕ ꯍꯧꯔꯛꯂꯝꯃꯤ꯫ ꯅꯨꯄꯥ ꯃꯌꯨꯝꯒꯤ ꯃꯤꯅ ꯑꯁꯤ ꯍꯥꯏ, ꯑꯁꯤ ꯇꯧꯏ ꯍꯥꯏꯅ ꯀꯦꯕꯤ ꯁꯅꯥꯅ ꯑꯃꯨꯛ ꯃꯃꯥꯗ ꯇꯝꯃꯤ꯫ ꯑꯁꯨꯝꯅ ꯃꯈꯣꯏꯒꯤ ꯋꯥꯔꯤꯁꯦ ꯎꯪꯗꯨꯅ ꯂꯩ, ꯂꯣꯏꯕ ꯅꯥꯏꯗꯦ꯫ ꯀꯦꯕꯤ ꯁꯅꯥꯅ ꯂꯥꯛꯄ ꯇꯣꯏꯃꯜꯂꯕ ꯑꯗꯨꯗ ꯅꯣꯡꯃꯗꯤ ꯃꯕꯨꯡ ꯆꯥꯎꯊꯣꯏꯅ ꯑꯁꯨꯝꯅ ꯍꯥꯏꯔꯝꯃꯤ, "ꯀꯦꯕꯤ ꯁꯅꯥ, ꯉꯁꯤ ꯅꯪꯅ ꯂꯥꯛꯄꯁꯤꯗ ꯏꯃꯥꯁꯤꯁꯨ ꯄꯨꯒꯦ ꯄꯨꯈ꯭ꯔꯣ꯫ ꯅꯃꯥ ꯅꯆꯥ ꯌꯥꯝꯅ ꯅꯨꯡꯁꯤꯅꯔ ꯃꯥꯜꯂꯦ꯫ ꯊꯥꯗꯣꯏꯕꯨ ꯈꯔ ꯅꯨꯡꯁꯤꯗꯕ, ꯑꯗꯨꯒ ꯃꯄꯥ ꯃꯄꯥ ꯑꯣꯏꯈꯤꯗꯨꯅ꯫" ꯃꯕꯨꯡꯅ ꯑꯗꯨꯝꯅ ꯍꯥꯏꯔꯛꯄ ꯑꯗꯨꯗ ꯀꯦꯕꯤ ꯁꯅꯥ ꯐꯠ ꯃꯆꯤꯟ ꯈꯨꯝꯃꯤ꯫ "ꯇꯥꯆꯧ, ꯑꯗꯨꯝꯅꯗꯤ ꯍꯥꯏꯒꯅꯨꯗ꯫ ꯏꯃꯥ ꯏꯄꯥ ꯅꯨꯡꯁꯤꯕꯒꯤ ꯂꯥꯛꯆꯕꯅꯤ ꯑꯩꯗꯤ꯫ ꯏꯅꯝꯃꯅ ꯀꯔꯤ ꯑꯃꯨꯛ ꯏꯟꯁꯤꯜꯂꯒꯦ ꯇꯥꯆꯧꯗ?" ꯆꯥꯎꯊꯣꯏꯅ ꯈꯨꯝꯂꯛꯏ, "ꯅꯅꯝꯃꯅꯕꯨ ꯀꯔꯤ ꯏꯟꯁꯤꯟꯗꯣꯏꯅꯣ? ꯅꯪꯁꯨ ꯑꯉꯥꯡ ꯅꯠꯇ꯭ꯔꯦ꯫ ꯑꯃꯨꯛꯇ ꯈꯜꯂꯒ ꯌꯦꯡꯉꯨꯅꯦ꯫ ꯊꯥ ꯑꯃꯒꯤ ꯃꯅꯨꯡꯗ ꯅꯪꯅ ꯅꯄꯥꯝꯗ ꯂꯥꯛꯂꯤꯁꯦ ꯃꯉꯥꯔꯛ ꯇꯔꯨꯛꯂꯛꯇꯤ ꯑꯣꯏꯔꯝꯒꯅꯤ꯫ ꯅꯤꯉꯣꯜꯅ ꯃꯄꯥꯝꯗ ꯇꯣꯏꯅ ꯆꯠꯄ ꯍꯥꯏꯁꯦ ꯃꯤꯅ ꯐꯖꯅ ꯉꯥꯡꯅꯔꯝꯒꯅꯤ ꯈꯟꯕ꯭ꯔꯣ? ꯍꯌꯦꯡ ꯅꯪꯒꯤ ꯅꯨꯄꯥ ꯃꯌꯨꯝꯗ ꯅꯪꯒ ꯃꯤ ꯑꯃꯒ ꯍꯦꯛ ꯃꯔꯩ ꯌꯦꯠꯅꯔꯛꯄꯗ, ꯌꯥꯅꯔꯛꯇꯕ ꯃꯇꯝꯗ ꯅꯪꯁꯦ ꯅꯄꯥꯝꯗ ꯇꯣꯏꯅ ꯆꯠꯄꯅꯤꯅ ꯅꯄꯥꯝꯒꯤ ꯃꯤꯅ ꯏꯟꯁꯤꯜꯂꯛꯄ ꯑꯣꯏꯔꯝꯒꯅꯤ ꯍꯥꯏꯅ ꯍꯥꯏꯗꯣꯏꯕ꯫ ꯑꯗꯣ ꯅꯣꯡ ꯐꯥꯗꯣꯛ ꯏꯃꯥꯒ ꯄꯥꯕꯨꯡꯒꯅ ꯅꯣꯏꯗ ꯆꯠꯄ ꯃꯇꯝꯗꯁꯨ ꯅꯪꯒꯤ ꯅꯅꯦꯝ ꯅꯀꯨꯗꯨꯅꯁꯨ ꯏꯃꯥ ꯄꯥꯕꯨꯡꯁꯦ ꯎꯁꯤꯠꯂꯣꯏꯗꯣꯏꯕ, ꯄꯪꯌꯥꯗ ꯌꯥꯕ ꯑꯍꯜ ꯄꯥꯟꯗꯕ ꯏꯃꯨꯡꯅꯦ ꯍꯥꯏꯅꯗꯣꯏꯕ꯫ ꯑꯗꯨꯒ ꯁꯣꯝꯗꯁꯨ ꯅꯪꯁꯦ ꯂꯩꯀꯥꯏ ꯃꯤꯈꯩꯅ ꯅꯨꯡꯁꯤꯔꯣꯏꯗꯣꯏꯕ꯫" ꯑꯁꯨꯝꯅ ꯃꯕꯨꯡꯅ ꯍꯥꯏꯔꯛꯄ ꯑꯗꯨꯗ ꯀꯦꯕꯤꯁꯅꯥꯁꯨ ꯈꯨꯝꯐꯝ ꯈꯪꯗ꯭ꯔꯦ꯫ ꯏꯀꯥꯏ ꯅꯨꯡꯁꯤ ꯌꯥꯅꯔꯦ꯫ ꯑꯗꯨꯅ ꯁꯥꯎꯗꯨꯅ ꯃꯌꯨꯝꯗ ꯆꯠꯈꯤꯔꯝꯃꯤ꯫ ꯆꯥꯎꯕꯒ ꯃꯦꯝꯃꯒꯁꯨ ꯃꯆꯥꯅꯨꯄꯥ ꯂꯩꯔꯤꯉꯩꯗꯗꯤ ꯑꯐꯕ ꯌꯥꯝꯅ ꯁꯥꯕꯅꯤ꯫ ꯑꯗꯨꯅ ꯐꯣꯡꯅ ꯃꯆꯥꯅꯨꯄꯤꯒꯤ ꯃꯤꯆꯪꯁꯨ ꯆꯪꯕ ꯉꯝꯂꯝꯗꯦ꯫ ꯀꯦꯕꯤꯁꯅꯥꯗꯣ ꯃꯌꯨꯝꯗ ꯍꯟꯈ꯭ꯔꯦ꯫ ꯑꯗꯨꯒ ꯃꯥꯒꯤ ꯃꯄꯨꯔꯣꯏꯕ ꯄꯥꯔꯤꯗ ꯑꯁꯨꯝꯅ ꯇꯝꯂꯝꯃꯤ, "ꯑꯩꯈꯣꯏ ꯇꯥꯆꯧꯁꯦ ꯍꯧꯖꯤꯛꯇꯤ ꯌꯥꯝꯅ ꯍꯣꯡꯂꯦ꯫ ꯑꯩꯅ ꯏꯄꯥꯝꯗ ꯆꯠꯄꯁꯦ ꯌꯥꯝꯅ ꯂꯥꯛꯍꯟꯅꯤꯡꯗꯕ ꯃꯥꯜꯂꯦ꯫ ꯏꯅꯝꯃꯅ ꯀꯩ ꯀꯩ ꯏꯟꯁꯤꯟꯕꯤꯔꯕꯅꯣ ꯈꯪꯗꯦ꯫" ꯃꯗꯨꯗ ꯄꯥꯔꯤꯅ ꯈꯨꯝꯂꯛꯏ, "ꯀꯦꯕꯤꯁꯅꯥ, ꯅꯪꯒꯤ ꯋꯥꯈꯜꯗꯣ ꯌꯥꯝꯅ ꯂꯥꯜꯂꯦ꯫ ꯑꯩꯁꯨ ꯅꯪꯁꯦ ꯋꯥꯈꯜ ꯇꯥꯔꯛꯀꯗ꯭ꯔꯥ ꯇꯥꯔꯛꯀꯗ꯭ꯔꯥ ꯍꯥꯏꯅ ꯐꯅꯗꯤ ꯌꯦꯡꯕꯅꯤ, ꯑꯗꯨꯕꯨ ꯋꯥꯈꯜ ꯇꯥꯎ ꯁꯨꯡꯌꯥ ꯌꯥꯗꯦ꯫ ꯅꯪꯅ ꯅꯄꯥꯝꯗ ꯇꯣꯏꯅ ꯆꯠꯂꯤꯕꯗꯣ, ꯑꯗꯨꯃꯥꯏꯅ ꯑꯩꯒꯤ ꯏꯆꯟ ꯁꯅꯥꯁꯨ ꯁꯤꯗ ꯇꯣꯏꯅ ꯂꯥꯛꯍꯟꯒꯦ꯫ ꯃꯗꯨꯗ ꯅꯪ ꯀꯩ ꯈꯟꯒꯅꯤ? ꯐꯅ ꯐꯕ ꯃꯧ ꯑꯣꯏꯗꯨꯅꯁꯨ ꯅꯤꯉꯣꯟꯗꯨꯅ ꯍꯜꯂꯛꯄꯃꯛ ꯅꯠꯇꯕꯅꯤꯅ ꯃꯄꯥꯝꯗ ꯇꯣꯏꯅ ꯆꯪꯕꯗ ꯀꯣꯟꯅꯗꯤ ꯃꯧ ꯑꯗꯨꯅꯁꯨ ꯃꯔꯣꯜ ꯂꯣꯜꯂꯛꯀꯅꯤ꯫ ꯑꯗꯨꯒꯤꯁꯨ ꯃꯊꯛꯇ ꯅꯣꯏꯒꯤ ꯏꯃꯥꯒꯤ ꯄꯨꯛꯆꯦꯜꯁꯦ ꯑꯩ ꯁꯦꯡꯅ ꯈꯪꯉꯤ꯫ ꯅꯪꯒ ꯅꯣꯏ ꯏꯃꯥꯒꯅ ꯄꯥꯔꯒ ꯅꯣꯏꯒꯤ ꯏꯅꯝꯃꯒꯤ ꯃꯤꯋꯥ ꯉꯥꯡꯅꯔꯝꯗꯣꯏꯗꯣ ꯑꯩ ꯎꯔꯦ꯫ ꯅꯣꯏ ꯏꯃꯨꯡꯒꯤ ꯃꯤꯁꯤꯡꯗ ꯁꯤꯃꯗꯤ ꯂꯧꯈꯠꯄ ꯌꯥꯏ ꯍꯥꯏꯅ ꯃꯁꯤꯡ ꯊꯤꯗꯣꯏꯁꯦ ꯅꯣꯏ ꯇꯥꯆꯧꯒ ꯅꯣꯏ ꯏꯅꯝꯃꯒꯅꯤ꯫ ꯅꯣꯏ ꯏꯃꯥ ꯄꯥꯕꯨꯡ ꯅꯆꯦꯗꯨꯗꯤ ꯂꯩꯀꯥꯏꯒꯤ ꯃꯤꯅ ꯀꯩ ꯀꯩꯅꯣ ꯌꯥꯝꯅ ꯍꯥꯏꯅꯩ ꯈꯪꯕ꯭ꯔꯥ? ꯑꯩꯒꯤ ꯏꯁꯥꯒꯤ ꯅꯪꯒꯟꯗ ꯄꯛꯄ ꯑꯃꯣꯠꯄꯁꯦ ꯏꯁꯥꯅ ꯎꯗꯕꯒꯨꯝ ꯏꯁꯥꯒꯤ ꯑꯁꯣꯏꯕ ꯏꯁꯥꯅ ꯎꯔꯣꯏ꯫ ꯅꯣꯏ ꯏꯃꯥ ꯄꯥꯕꯨꯡ ꯅꯆꯦꯗꯤ ꯃꯁꯥꯒꯤ ꯅꯪꯒꯟꯗ ꯄꯛꯄ ꯑꯃꯣꯠꯄꯗꯣ ꯃꯤꯅ ꯂꯧꯊꯣꯛꯄꯤꯕꯁꯨ ꯁꯥꯎꯏ꯫ ꯑꯗꯨꯅ ꯂꯩꯀꯥꯏ ꯃꯤꯌꯥꯝꯅ ꯃꯥꯟꯅꯕ ꯇꯟꯗꯅ ꯇꯨꯃꯤꯟꯅ ꯂꯩꯊꯣꯛꯂꯤ꯫ ꯑꯗꯨꯗ ꯃꯣꯏꯗꯤ ꯂꯩꯀꯥꯏꯒꯤ ꯃꯤꯈꯩꯗꯣ ꯃꯣꯏꯒꯤ ꯃꯤꯆꯪ ꯆꯪꯂꯦ ꯍꯥꯏꯅ ꯈꯟꯖꯔꯤ꯫ ꯃꯣꯏꯒꯤ ꯃꯇꯨꯡꯗ ꯃꯤꯅ ꯀꯩ ꯀꯩꯅꯣ ꯉꯥꯡꯉꯤ ꯍꯥꯏꯗꯤ ꯃꯁꯥꯅ ꯈꯪꯖꯗꯦ꯫ ꯅꯪꯁꯨ ꯌꯨꯝꯗꯨꯗ ꯂꯩꯔꯛꯂꯤꯅꯤ꯫ ꯅꯣꯏ ꯏꯃꯥ ꯄꯥꯕꯨꯡ ꯅꯆꯦꯒꯤ ꯃꯒꯨꯟ ꯈꯪꯂꯝꯅꯤꯗ꯫ ꯅꯆꯦꯒꯤ ꯁꯞꯇ꯭ꯔ ꯂꯣꯏꯅꯕ ꯉꯝꯗꯕꯗꯒꯤ ꯅꯠꯇ꯭ꯔꯣ ꯅꯪꯅ ꯊꯨꯅ ꯂꯨꯍꯣꯡꯂꯤꯕ ꯑꯁꯤꯁꯨ? ꯅꯪꯁꯨ ꯃꯧ ꯑꯣꯏꯔꯕꯅꯤ꯫ ꯅꯣꯏꯒꯤ ꯏꯃꯥ ꯄꯥꯕꯨꯡ, ꯅꯆꯦꯅ ꯅꯣꯏ ꯏꯅꯝꯃꯗ ꯌꯦꯡꯂꯤꯕ ꯃꯤꯠꯌꯦꯡꯗꯣ ꯅꯪꯉꯣꯟꯗ ꯑꯩꯈꯣꯏ ꯏꯃꯥ ꯄꯥꯕꯨꯡ, ꯏꯆꯟꯅꯨꯄꯤꯅ ꯌꯦꯡꯂꯛꯂꯕꯗꯤ ꯅꯪ ꯀꯔꯤ ꯇꯧꯒꯅꯤ? ꯃꯧ ꯑꯃꯅ ꯃꯧ ꯑꯃꯒꯤ ꯑꯋꯥꯕ ꯎꯗꯕ ꯍꯥꯏꯕꯁꯦ ꯌꯥꯝꯅ ꯂꯥꯏꯕꯛ ꯊꯤꯕꯅꯤ꯫ ꯑꯩꯗꯤ ꯅꯣꯏꯒꯤ ꯅꯅꯝꯃꯗꯣ ꯅꯣꯏ ꯏꯃꯨꯡꯒꯤ ꯃꯤ ꯃꯔꯛꯇꯨꯗ ꯌꯥꯝꯅ ꯍꯩꯅꯕꯨ ꯂꯩ ꯍꯥꯏꯔꯤꯅꯤꯅꯦ꯫" ꯑꯁꯨꯝꯅ ꯃꯥꯒꯤ ꯅꯨꯄꯥ ꯑꯗꯨꯅꯁꯨ ꯐꯖꯅ ꯋꯥꯔꯤ ꯁꯥꯕꯤꯔꯕ ꯑꯗꯨꯗ ꯀꯦꯕꯤꯁꯅꯥ ꯇꯞꯅ ꯇꯞꯅ ꯋꯥꯈꯜ ꯂꯥꯛꯂꯦ꯫ ꯇꯁꯦꯡꯅ ꯃꯥꯒꯤ ꯃꯃꯥ ꯃꯄꯥ ꯑꯃꯗꯤ ꯃꯆꯦꯗꯨꯅ ꯃꯅꯝꯃ ꯊꯥꯗꯣꯏꯗ ꯌꯦꯡꯂꯤꯕ ꯃꯤꯠꯌꯦꯡꯗꯣ ꯃꯥ ꯍꯧꯖꯤꯛꯇꯤ ꯃꯁꯥꯗ ꯊꯣꯛꯂꯕꯒꯨꯝ ꯂꯥꯛꯁꯤꯟꯗꯨꯅ ꯌꯦꯡꯕꯗ ꯀꯞꯅꯤꯡꯕꯁꯨ ꯐꯥꯎꯔꯝꯃꯤ꯫ ꯑꯗꯨꯕꯨ ꯋꯥ ꯉꯥꯡꯊꯣꯛꯇ ꯇꯨꯃꯤꯟꯅꯗꯤ ꯂꯩꯔꯝꯃꯤ, ꯃꯥꯒꯤ ꯃꯄꯨꯔꯣꯏꯕꯒꯤ ꯃꯃꯥꯡꯗ ꯏꯀꯥꯏꯕꯅ꯫ ꯅꯣꯡꯃꯒꯤ ꯅꯨꯃꯤꯠ ꯑꯃꯅꯤ, ꯊꯥꯗꯣꯏꯁꯨ ꯉꯁꯤꯗꯤ ꯃꯁꯥ ꯌꯥꯝꯅ ꯉꯝꯗꯦ ꯍꯥꯏꯗꯨꯅ ꯁꯣꯜꯂꯤ ꯁꯣꯜꯂꯤ ꯊꯕꯛ ꯇꯧꯗꯨꯅ ꯂꯩꯔꯝꯃꯤ꯫ ꯃꯥꯒꯤ ꯅꯨꯄꯥ ꯊꯕꯛ ꯆꯠꯅꯕ ꯂꯣꯏꯁꯤꯜꯂꯤꯕ ꯑꯗꯨꯒꯤ ꯃꯅꯥꯛꯇ ꯆꯪꯂꯛꯇꯨꯅ ꯊꯥꯗꯣꯏꯅ ꯍꯥꯏꯔꯝꯃꯤ, "ꯑꯩ ꯉꯁꯤꯗꯤ ꯏꯁꯥ ꯌꯥꯝꯅ ꯉꯝꯗꯦ꯫ ꯅꯪ ꯏꯆꯦꯗ ꯆꯥꯛꯁꯦ ꯑꯃꯨꯛꯇ ꯊꯣꯡꯕꯤꯌꯨ ꯍꯥꯏꯌꯨꯕ꯫ ꯏꯃꯥꯅ ꯀꯩꯊꯦꯜ ꯍꯜꯂꯛꯂꯒ ꯊꯣꯡꯉꯗꯤ ꯋꯥꯔꯅꯤ, ꯊꯦꯡꯁꯨ ꯊꯦꯡꯂꯅꯤꯌꯦ꯫" ꯆꯥꯎꯊꯣꯏꯅ ꯍꯪꯉꯤ, "ꯏꯆꯦꯕꯨ ꯇꯨꯝ ꯍꯧꯒꯠꯈ꯭ꯔꯕ? ꯃꯉꯣꯟꯗ ꯆꯥꯛ ꯊꯣꯡꯉꯣ ꯍꯥꯏꯗꯣꯏꯗꯨꯕꯨ?" "ꯍꯧꯖꯤꯛꯄꯨꯗꯤ ꯑꯩꯅ ꯃꯉꯣꯟꯗ ꯆꯥꯛ ꯊꯣꯡꯉꯣ ꯍꯥꯏꯔꯝꯃꯅꯤ꯫ ꯍꯣꯔꯦꯟ ꯑꯩ ꯆꯠꯈ꯭ꯔꯒ ꯅꯪꯉꯣꯟꯗ ꯑꯃꯨꯛ ꯏꯁꯧ ꯂꯥꯡꯕꯤꯒꯗ꯭ꯔꯥꯅ ꯇꯧꯕꯅꯤ꯫" ꯊꯥꯗꯣꯏꯅ ꯈꯨꯝꯂꯛꯏ, "ꯏꯁꯥ ꯉꯝꯗꯦꯅ ꯐꯖꯅ ꯍꯥꯏꯔꯒ ꯂꯣꯏꯔꯦꯗ꯫" ꯆꯥꯎꯊꯣꯏꯅ ꯑꯃꯨꯛ ꯍꯥꯏꯔꯛꯏ, "ꯍꯣꯏ, ꯍꯣꯏ, ꯑꯩ ꯍꯥꯏꯔꯝꯃꯒꯦ꯫ ꯅꯪꯁꯨ ꯐꯖꯅ ꯄꯣꯊꯥꯔꯒ ꯂꯩꯔꯝꯃꯨꯀꯣ꯫" ꯑꯁꯨꯝꯅ ꯊꯥꯗꯣꯏꯁꯨ ꯐꯃꯨꯡꯗ ꯍꯤꯞꯇꯨꯅ ꯄꯣꯊꯥꯔꯒ ꯂꯩꯍꯧꯔꯦ꯫ ꯆꯥꯎꯊꯣꯏꯅ ꯃꯆꯦꯒꯤ ꯃꯅꯥꯛꯇ ꯆꯪꯗꯨꯅ ꯏꯪꯒꯤꯠ ꯇꯧꯔꯒ ꯆꯥꯛ ꯊꯣꯡꯂꯣ, ꯊꯥꯗꯣꯏ ꯅꯥꯔꯦ ꯍꯥꯏꯔꯝꯂꯦ꯫ ꯃꯊꯣꯏꯁꯨ ꯆꯥꯎꯊꯣꯏꯕꯨ ꯀꯤꯅ ꯆꯠꯄꯅꯤꯅ ꯍꯣꯏ ꯍꯣꯏ ꯍꯥꯏꯅ ꯃꯉꯛ ꯅꯣꯝꯂꯒ ꯌꯥꯔꯛꯂꯦ꯫ ꯆꯥꯎꯊꯣꯏꯁꯨ ꯊꯕꯛ ꯆꯠꯈ꯭ꯔꯦ꯫ ꯃꯊꯣꯏꯁꯨ ꯏꯁꯧ ꯂꯥꯡ ꯂꯥꯡꯗꯨꯅ ꯆꯥꯛ ꯊꯣꯡꯍꯧꯔꯤ꯫ ꯑꯌꯨꯛ ꯈꯔ ꯊꯦꯡꯂꯞ ꯃꯃꯥꯁꯨ ꯀꯩꯊꯦꯜ ꯍꯜꯂꯛꯂꯦ꯫ ꯆꯥꯛ ꯆꯥꯔꯁꯤ ꯍꯥꯏꯅ ꯃꯊꯣꯏꯅ ꯏꯁꯧ ꯂꯥꯡꯂ ꯂꯥꯡꯂꯒ ꯆꯥꯛ ꯊꯥꯡꯗꯣꯔꯛꯄ ꯑꯗꯨꯗ ꯃꯦꯝꯃꯅ ꯃꯥꯒꯤ ꯅꯨꯄꯥ ꯆꯥꯎꯕꯗ ꯍꯪꯉꯤ, "ꯃꯣꯏ ꯃꯄꯥ, ꯆꯥꯛꯁꯤꯕꯨ ꯃꯊꯣꯏꯗ ꯊꯣꯡꯍꯜꯂꯤꯁꯦ ꯀꯩꯒꯤꯅꯣ?" ꯆꯥꯎꯕꯅ ꯐꯃꯨꯡꯗ ꯍꯤꯞꯅ ꯍꯤꯞꯅ ꯈꯨꯝꯂꯛꯏ, "ꯃꯧꯗꯣ ꯃꯁꯥ ꯉꯝꯗꯦ ꯍꯥꯏꯕ꯭ꯔꯥ ꯀꯩꯅꯣꯝ ꯍꯥꯏꯗꯥꯏꯅꯦ, ꯑꯗꯨꯒꯤꯅꯤ꯫" ꯃꯦꯝꯃꯗꯨ ꯐ꯭ꯔꯪ ꯍꯦꯛꯇ ꯁꯥꯎꯗꯨꯅ ꯏꯁꯧ ꯇꯧꯔꯛꯂꯝꯃꯤ꯫ "ꯑꯌꯨꯛ ꯉꯟꯅ ꯍꯧꯒꯠꯂꯒ ꯊꯕꯛ ꯇꯧꯕꯁꯨ ꯅꯠꯇꯅ ꯌꯨꯝꯒꯤ ꯊꯕꯛ ꯃꯆꯥ ꯃꯁꯨ ꯈꯔ ꯇꯧꯕꯁꯤꯗ ꯀꯔꯤꯗ ꯑꯃꯨꯛ ꯃꯁꯥ ꯉꯝꯗ꯭ꯔꯤꯅꯣ? ꯊꯕꯛ ꯇꯧꯅꯤꯡꯗꯕꯒꯤ, ꯇꯣꯉꯥꯟ ꯆꯥꯅꯤꯡꯕꯒꯤ ꯃꯔꯩ ꯍꯧꯔꯛꯂꯤꯅꯤ꯫ ꯑꯩꯗꯤ ꯅꯍꯥꯟꯅ ꯈꯪꯂꯕꯅꯤ ꯑꯁꯨꯝꯅ ꯃꯔꯩ ꯇꯧꯔꯛꯀꯅꯤ ꯍꯥꯏꯕꯁꯦ꯫ ꯃꯆꯦ ꯀꯔꯤꯁꯨ ꯈꯪꯗꯕ ꯑꯁꯤꯗ ꯆꯥꯛ ꯊꯣꯡꯍꯜꯂꯤ꯫ ꯀꯔꯤꯅꯣ ꯆꯥꯕ ꯌꯥꯗꯣꯏꯁꯦ? ꯏꯟꯖꯥꯡ ꯃꯍꯤ ꯆꯔꯥꯡ ꯆꯔꯥꯡ ꯄꯨꯊꯣꯔꯛꯂꯤꯁꯦ, ꯅꯣꯏ ꯍꯦꯛ ꯆꯥꯔꯣ꯫" ꯑꯁꯤ ꯍꯥꯏꯗꯨꯅ ꯃꯦꯝꯃꯅ ꯆꯥꯛ ꯑꯦꯟꯁꯥꯡ ꯍꯥꯞꯄ ꯄꯥꯇ꯭ꯔꯁꯤꯡꯗꯣ ꯃꯅꯤꯡ ꯊꯣꯡꯂꯣꯝꯗ ꯂꯣꯏꯅ ꯍꯦꯛ ꯂꯪꯊꯣꯛꯈꯤ꯫ ꯃꯊꯣꯏꯅꯗꯤ ꯃꯥꯒꯤ ꯋꯥꯈꯜꯗ ꯑꯁꯨꯝꯅ ꯈꯜꯂꯤ, ꯃꯥꯅ ꯊꯣꯡꯕ ꯆꯥꯛ ꯑꯦꯟꯁꯥꯡꯗꯣ ꯆꯥꯅꯤꯡꯗ꯭ꯔꯗꯨꯅ ꯂꯪꯊꯣꯛꯂꯤꯅꯤ ꯍꯥꯏꯅ꯫ ꯃꯗꯨꯗ ꯃꯊꯣꯏꯗꯣ ꯁꯥꯎꯗꯨꯅ ꯃꯃꯥꯒꯤ ꯃꯅꯥꯛꯇ ꯆꯦꯟꯁꯤꯜꯂꯒ ꯃꯁꯝꯗꯣ ꯍꯦꯛꯇ ꯇꯥꯞ ꯂꯥꯝꯗꯨꯅ ꯐꯣꯏꯈꯤ꯫ ꯆꯥꯛꯈꯨꯝ ꯃꯃꯥꯡ ꯑꯗꯨꯗ ꯃꯃꯥ ꯃꯆꯥꯗꯣ ꯑꯃꯨꯛꯇ ꯑꯣꯏꯕ ꯎꯖꯥꯔ ꯃꯦꯂꯥ ꯁꯥꯕ ꯃꯈꯩ ꯃꯁꯝ ꯐꯣꯏꯅꯔꯛꯂꯦ꯫ ꯊꯥꯗꯣꯏꯁꯨ ꯃꯥꯒꯤ ꯀꯥꯗꯒꯤ ꯊꯣꯔꯛꯇꯨꯅ ꯆꯥꯛꯈꯨꯝꯗ ꯆꯪꯂꯛꯂꯦ꯫ ꯑꯗꯨꯒ ꯈꯥꯝꯗꯣꯛꯅꯕ ꯍꯣꯠꯅꯩ꯫ ꯆꯥꯎꯕꯁꯨ ꯊꯣꯔꯛꯂꯦ꯫ ꯃꯥꯒꯤ ꯅꯨꯄꯤꯒ ꯃꯆꯥꯒꯅ ꯆꯥꯛꯈꯨꯝ ꯃꯃꯥꯡꯗ ꯇꯧꯔꯝꯂꯤꯕ ꯐꯤꯕꯝꯗꯨ ꯎꯕꯗ ꯃꯥ ꯑꯇꯩ ꯇꯥꯏꯅꯕ ꯉꯝꯗ꯭ꯔꯗꯨꯅ ꯃꯧꯗ ꯇꯥꯏꯅꯔꯛꯏ꯫ "ꯄꯦꯜꯂꯕ ꯅꯠꯇ꯭ꯔꯣ? ꯄꯦꯜꯂꯝꯃꯅꯤꯅꯦ꯫ ꯆꯥꯛ ꯆꯔꯥ ꯑꯃ ꯊꯣꯡꯕꯒꯤ ꯑꯁꯨꯛ ꯌꯥꯝꯅ ꯋꯥ ꯉꯥꯡꯅꯕ꯫" ꯃꯊꯣꯏꯁꯨ ꯃꯃꯥꯕꯨ ꯃꯁꯝ ꯐꯣꯏꯔꯤꯕ ꯑꯗꯣ ꯊꯥꯗꯣꯔꯛꯂꯦ꯫ ꯍꯦꯛ ꯊꯪꯅꯕ ꯃꯤꯀꯨꯞꯇ ꯃꯦꯝꯃꯗꯨ ꯊꯥꯗꯣꯏꯗ ꯆꯣꯡꯁꯤꯟꯗꯨꯅ ꯊꯥꯗꯣꯏꯒꯤ ꯃꯁꯝ ꯐꯣꯏꯈꯤ꯫ "ꯅꯪꯅ ꯑꯩꯕꯨ ꯁꯝ ꯐꯣꯏꯍꯟꯕ ꯅꯠꯇ꯭ꯔꯥ? ꯅꯪꯒꯤꯁꯨ ꯑꯩꯅ ꯅꯁꯝ ꯐꯣꯏꯒꯅꯤ꯫" ꯃꯊꯣꯡ ꯃꯔꯝ ꯈꯪꯗꯅ ꯃꯊꯣꯏꯁꯨ ꯆꯪꯁꯤꯜꯂꯛꯇꯨꯅ ꯊꯥꯗꯣꯏꯒꯤ ꯃꯁꯝ ꯐꯣꯏꯔꯦ꯫ ꯃꯃꯥ ꯃꯆꯥ ꯆꯪꯗꯨꯅ ꯊꯥꯗꯣꯏꯒꯤ ꯃꯁꯝ ꯐꯣꯏꯔꯤꯕ ꯑꯗꯨꯒꯤ ꯅꯥꯀꯟꯗ ꯂꯦꯞꯇꯨꯅ ꯆꯥꯎꯕꯅ ꯉꯥꯡꯂꯤ, "ꯃꯧ, ꯅꯪ ꯌꯥꯝꯅ ꯍꯦꯟꯃꯜꯂꯕꯅꯤ꯫ ꯃꯧ ꯑꯣꯏꯔꯒ ꯊꯕꯛ ꯁꯨꯅꯤꯡꯗ꯭ꯔꯗꯤ ꯀꯔꯤꯒꯤ ꯅꯌꯨꯝ ꯄꯥꯜꯂꯛꯂꯤꯅꯣ?" ꯊꯥꯗꯣꯏꯗꯤ ꯀꯞꯄ ꯅꯠꯇꯅ ꯎꯄꯥꯏ ꯂꯩꯔꯝꯗꯦ꯫ ꯃꯣꯏꯒꯤ ꯏꯃꯨꯡꯗ ꯀꯞꯅ ꯂꯥꯎꯅ ꯇꯧꯔꯛꯄ ꯑꯗꯨꯗ ꯂꯩꯀꯥꯏꯒꯤ ꯃꯤꯁꯤꯡꯁꯨ ꯃꯍꯩ ꯃꯍꯩ ꯂꯣꯏꯅ ꯆꯦꯟꯁꯤꯟꯅꯔꯛꯂꯦ꯫ ꯃꯈꯣꯏ ꯑꯍꯨꯝ ꯆꯪꯗꯨꯅ ꯃꯧ ꯑꯗꯨꯗ ꯇꯧꯕꯤꯔꯤꯕ ꯑꯗꯨ ꯎꯕꯗ ꯃꯌꯥꯝꯅ ꯈꯥꯝꯗꯣꯛꯇꯨꯅ ꯃꯧ ꯑꯗꯨꯕꯨ ꯆꯤꯡꯊꯣꯛꯂꯦ꯫ ꯂꯩꯀꯥꯏꯒꯤ ꯅꯨꯄꯥ ꯃꯆꯥ ꯑꯃꯅ ꯆꯦꯟꯗꯨꯅ ꯆꯥꯎꯊꯣꯏꯕꯨꯁꯨ ꯃꯥꯒꯤ ꯊꯕꯛ ꯁꯨꯐꯝ ꯑꯗꯨꯗꯒꯤ ꯀꯧꯔꯨꯔꯦ꯫ ꯂꯩꯀꯥꯏꯒꯤ ꯑꯍꯜ ꯑꯃꯅ ꯍꯪꯉꯤ, "ꯀꯔꯤ ꯇꯧꯅꯔꯒꯦ ꯑꯃꯨꯛ? ꯅꯣꯏꯒꯤ ꯏꯃꯨꯡꯁꯤꯗꯤ ꯑꯣꯟꯊꯣꯛꯄ ꯏꯃꯨꯡ ꯍꯥꯏꯕꯗꯣ ꯑꯣꯏꯔꯦ꯫" ꯊꯥꯗꯣꯏꯅ ꯊꯣꯛꯈꯤꯕ ꯊꯧꯗꯣꯛ ꯑꯗꯨꯒꯤ ꯋꯥꯔꯤꯗꯣ ꯃꯌꯥꯝꯗ ꯂꯤꯔꯝꯃꯤ꯫ ꯃꯗꯨ ꯇꯥꯔꯕ ꯃꯇꯨꯡ ꯃꯦꯝꯃꯅ ꯑꯁꯨꯝꯅ ꯈꯨꯝꯂꯛꯂꯝꯃꯤ, "ꯃꯥꯅ ꯃꯁꯥ ꯐꯅ ꯉꯝꯗꯕ ꯑꯣꯏꯔꯁꯨ ꯑꯩ ꯉꯥꯏꯔꯝꯕ ꯌꯥꯏꯗꯅ, ꯑꯩ ꯂꯩꯇꯕ ꯇꯥꯟꯖꯥ ꯌꯦꯡꯗꯨꯅ ꯃꯆꯦꯁꯤꯗ ꯃꯥꯅ ꯄꯥꯈꯣꯟ ꯄꯪꯁꯤꯗ ꯁꯤꯔꯤꯕ ꯑꯁꯤꯕꯨ ꯀꯔꯤꯒꯤꯅꯣ?" ꯊꯥꯗꯣꯏ ꯈꯨꯝꯗ꯭ꯔꯦ, ꯇꯨꯃꯤꯟꯅ ꯂꯩꯔꯦ꯫ ꯃꯥꯅ ꯈꯨꯝꯂꯨꯔꯕꯗꯤ ꯋꯥꯗꯣ ꯑꯁꯨꯝ ꯑꯁꯨꯝ ꯁꯥꯡꯊꯔꯅꯤ, ꯂꯣꯏꯕ ꯅꯥꯏꯔꯔꯣꯏ ꯈꯟꯗꯨꯅ꯫ ꯂꯩꯀꯥꯏꯒꯤ ꯃꯧ ꯅꯍꯥ ꯑꯃꯅ ꯍꯥꯏꯔꯛꯂꯝꯃꯤ, "ꯏꯗꯣꯝꯆꯥ ꯂꯥꯛꯂꯒ ꯆꯥꯛ ꯊꯣꯡꯕꯗꯤ ꯊꯦꯡꯉꯅꯤ ꯍꯥꯏꯅ ꯇꯧꯕ ꯑꯣꯏꯔꯝꯒꯅꯤꯗ꯫ ꯑꯅꯥ ꯑꯌꯦꯛ ꯍꯥꯏꯕꯁꯦ ꯇꯝꯕ ꯉꯝꯕ ꯅꯠꯇꯦ꯫ ꯆꯥꯎꯊꯣꯏꯁꯨ ꯊꯕꯛ ꯆꯠꯈ꯭ꯔꯦ꯫ ꯑꯗꯨ ꯑꯣꯏꯔꯗꯤ ꯃꯊꯣꯏꯅ ꯊꯣꯡꯐꯝ ꯊꯣꯛꯇ꯭ꯔꯣ?" ꯃꯃꯥꯅ ꯍꯥꯏꯔꯛꯂꯝꯃꯤ, "ꯃꯆꯦ ꯑꯁꯤꯅꯕꯨ ꯀꯔꯤ ꯍꯩꯗꯣꯏꯅꯣ?" ꯃꯧ ꯑꯗꯨꯅ ꯍꯦꯛ ꯈꯨꯝꯒꯦ ꯇꯧꯕꯒ ꯆꯥꯎꯊꯣꯏꯗꯣ ꯀꯗꯣꯝꯗꯒꯤꯅꯣ ꯈꯪꯗꯦ, ꯆꯪꯁꯤꯜꯂꯛꯇꯨꯅ ꯈꯨꯝꯂꯔꯦ, "ꯂꯩꯀꯥꯏꯗ ꯃꯤꯋꯥ ꯉꯥꯡꯕ, ꯀ꯭ꯋꯥ ꯆꯥꯕ, ꯑꯍꯥꯎꯕ ꯆꯥꯅꯤ, ꯐꯖꯕ ꯁꯦꯠꯅꯤꯗꯤ ꯈꯪꯉꯒ ꯀꯩꯒꯤ ꯆꯥꯛ ꯊꯣꯡꯕ ꯍꯩꯔꯣꯏꯗꯣꯏꯅꯣ? ꯏꯆꯦꯁꯦ ꯑꯉꯥꯡ ꯃꯆꯥꯃꯛꯇꯤ ꯅꯠꯇꯦꯗꯅ, ꯃꯉꯣꯟꯗ ꯀꯔꯤ ꯊꯕꯛ ꯇꯧꯍꯟꯒꯦ? ꯉꯁꯤꯈꯛ ꯅꯠꯇ꯭ꯔꯣ ꯑꯩꯅ ꯆꯥꯛ ꯊꯣꯡꯕꯤꯔꯝꯃꯨ ꯍꯥꯏꯅ ꯍꯥꯏꯔꯝꯕꯗꯣ? ꯑꯗꯨꯒ ꯑꯩ ꯂꯩꯇꯕ ꯇꯥꯟꯖꯥ ꯌꯦꯡꯗꯨꯅ ꯅꯣꯏꯅ ꯑꯩꯒꯤ ꯅꯨꯄꯤꯁꯤꯗ ꯑꯁꯨꯛ ꯊꯤꯅ ꯊꯤꯅ ꯇꯧꯔꯤꯁꯦ ꯑꯩ ꯈꯪꯉꯝꯃꯣꯏ ꯈꯟꯕ꯭ꯔꯣ? ꯃꯃꯥꯡꯗꯁꯨ ꯃꯁꯝ ꯐꯣꯏꯔꯒ ꯃꯃꯥꯏꯗ ꯈꯣꯡꯄꯥꯛꯅ ꯀꯥꯎꯕꯤꯔꯦꯗꯅ, ꯑꯗꯨꯒ ꯉꯁꯤꯅ ꯑꯃꯨꯛ ꯅꯣꯏ ꯑꯅꯤ ꯆꯪꯗꯅ ꯃꯁꯝ ꯐꯣꯏꯔꯒ ꯄꯥꯕꯨꯡꯅ ꯌꯦꯡꯂꯒ ꯂꯩꯕ ꯅꯠꯇ꯭ꯔꯣ? ꯅꯣꯏꯁꯨ ꯅꯆꯥꯅꯤꯉꯣꯜ ꯑꯃ ꯃꯤꯒꯤ ꯃꯌꯨꯝꯗ ꯃꯧ ꯑꯣꯏꯔꯒ ꯂꯩꯔꯤ ꯍꯥꯏꯕꯁꯦ ꯀꯥꯎꯔꯕꯣ? ꯅꯆꯥꯅꯤꯉꯣꯜꯅ ꯅꯨꯄꯥ ꯃꯌꯨꯝꯒꯤ ꯃꯤꯅ ꯃꯉꯣꯟꯗ ꯑꯗꯨ ꯇꯧꯏ, ꯑꯗꯥ ꯇꯧꯏ ꯍꯥꯏꯅ ꯇꯝꯕꯗꯤ ꯊꯑꯣꯏꯅ ꯇꯤꯡ ꯊꯣꯛꯄ ꯃꯈꯩ ꯁꯥꯎꯏꯅꯦ꯫ ꯑꯗꯨꯒ ꯅꯣꯏꯅ ꯃꯤꯒꯤ ꯃꯆꯥꯁꯤꯗ ꯑꯣꯠ ꯅꯩꯕꯗꯤ ꯀꯔꯤꯁꯨ ꯍꯥꯏꯗꯦꯅꯦ꯫" ꯃꯦꯝꯃꯅ ꯈꯨꯝꯃꯤ, "ꯐꯔꯦ, ꯐꯔꯦ, ꯅꯪꯁꯨ ꯅꯇꯨꯒꯤ ꯃꯤꯆꯪ ꯆꯪꯕ ꯅꯠꯇ꯭ꯔꯣ? ꯉꯁꯤꯗꯤ ꯋꯥ ꯑꯔꯣꯏꯕꯤ ꯑꯃ ꯆꯞ ꯆꯥꯅ ꯍꯥꯏꯅꯒꯅꯤ꯫ ꯅꯪꯒꯤ ꯅꯇꯨꯁꯦ ꯑꯁꯤꯗꯤ ꯏꯃꯨꯡ ꯑꯃꯠꯇꯗꯁꯨ ꯆꯟꯅꯔꯣꯏꯅꯦ꯫" ꯆꯥꯎꯊꯣꯏꯅ ꯈꯨꯝꯂꯛꯏ, "ꯀꯦꯕꯤ ꯁꯅꯥꯁꯨ ꯅꯪꯒꯤ ꯅꯆꯥ ꯅꯤꯉꯣꯜꯁꯦ ꯑꯁꯤꯒꯨꯝꯕ ꯅꯤꯉꯣꯜ ꯂꯩꯕ ꯏꯃꯨꯡ ꯑꯃꯗ ꯃꯌꯨꯝ ꯄꯥꯜꯍꯜꯂꯨ, ꯃꯥꯁꯨ ꯆꯟꯅꯕ꯭ꯔꯥ ꯌꯦꯡꯉꯨ꯫ ꯏꯃꯥ, ꯃꯤꯁꯦ ꯐꯅ ꯈꯜꯂꯗꯤ ꯂꯣꯏꯅ ꯐꯅ ꯎꯕꯅꯤ꯫ ꯐꯠꯇꯅꯕꯨ ꯈꯜꯂꯗꯤ ꯑꯐꯕ ꯑꯃꯠꯇ ꯎꯔꯣꯏ꯫" ꯃꯦꯝꯃ ꯀꯞꯉꯥꯡ ꯇꯧꯔꯛꯂꯝꯃꯤ꯫ "ꯅꯇꯨꯁꯤꯒꯤ ꯃꯤꯆꯪ ꯆꯪꯕꯗ ꯅꯃꯥ, ꯅꯆꯦ, ꯅꯆꯜꯕꯨ ꯃꯤ ꯑꯣꯏꯅ ꯈꯟꯗ꯭ꯔꯕ ꯅꯠꯇ꯭ꯔꯣ? ꯐꯔꯦ, ꯅꯈꯣꯏ ꯑꯅꯤ ꯌꯨꯝꯁꯤꯗ ꯂꯩꯕ ꯌꯥꯔꯣꯏ꯫ ꯀꯗꯥꯏꯗꯅꯣꯃ ꯆꯠꯄꯤꯈ꯭ꯔꯣ꯫ ꯏꯆꯥ ꯅꯨꯄꯥꯅꯦꯅ ꯅꯨꯄꯤꯅ ꯉꯝꯕ ꯐꯧꯍꯥꯝ ꯑꯃ ꯄꯣꯛꯂꯕꯅꯦ ꯑꯩ꯫" ꯆꯥꯎꯊꯣꯏꯅ ꯈꯨꯝꯂꯛꯏ, "ꯏꯃꯥꯅ ꯍꯥꯏꯁꯦ ꯀꯔꯤꯅꯣ? ꯑꯩꯈꯣꯏ ꯌꯨꯝꯁꯤꯗ ꯂꯩꯕ ꯌꯥꯔꯣꯏꯁꯤꯔꯥ? ꯐꯔꯦ, ꯏꯃꯥꯅꯕꯨ ꯑꯗꯨꯛ ꯌꯥꯝꯅ ꯂꯩꯍꯟꯅꯤꯡꯗ꯭ꯔꯕꯗꯤ ꯑꯩꯈꯣꯏ ꯂꯩꯔꯔꯣꯏ꯫ ꯊꯥꯗꯣꯏ, ꯂꯥꯛꯑꯣ, ꯄꯣꯠꯆꯩ ꯌꯣꯝꯃꯨ ꯂꯥꯛꯑꯣ꯫" ꯃꯌꯥꯝꯅ ꯆꯥꯎꯊꯣꯏꯕꯨ ꯈꯥꯝꯅꯕ ꯍꯣꯠꯅꯔꯤꯉꯩ ꯇꯥꯟꯖꯥ ꯑꯗꯨꯗ ꯆꯥꯎꯕꯅ ꯐꯃꯨꯡꯗꯒꯤ ꯑꯁꯨꯝꯅ ꯍꯥꯏꯔꯛꯂꯝꯃꯤ, "ꯆꯠꯈ꯭ꯔꯣ, ꯆꯠꯈ꯭ꯔꯣ, ꯅꯈꯣꯏ ꯑꯅꯤꯗ ꯆꯠꯈ꯭ꯔꯒ ꯑꯩꯈꯣꯏ ꯏꯪꯅ ꯆꯤꯛꯅ ꯂꯩꯖꯍꯧꯔꯒꯦ꯫ ꯈꯤꯔꯦ, ꯏꯆꯥ ꯅꯨꯄꯥꯒ ꯄꯥꯝꯖꯗ꯭ꯔꯦ ꯑꯩꯈꯣꯏ꯫" ꯑꯁꯨꯝꯅ ꯃꯄꯥꯅ ꯍꯥꯏꯔꯛꯄ ꯑꯗꯨꯗ ꯆꯥꯎꯊꯣꯏ ꯑꯃꯨꯛꯀ ꯍꯦꯟꯅ ꯋꯥꯔꯧꯈ꯭ꯔꯦ꯫ ꯃꯃꯤꯠꯇ ꯃꯄꯤ ꯏꯔꯥ ꯊꯥꯡꯕ ꯃꯈꯩ ꯆꯥꯎꯊꯣꯏꯒ ꯊꯥꯗꯣꯏꯒ ꯃꯈꯣꯏꯒꯤ ꯀꯥꯗ ꯆꯪꯗꯨꯅ ꯄꯣꯠ ꯌꯣꯝꯈꯤ꯫ ꯂꯩꯀꯥꯏꯒꯤ ꯃꯤꯈꯩꯁꯨ ꯋꯥ ꯉꯥꯡꯕ ꯉꯝꯗ꯭ꯔꯦ꯫ ꯃꯈꯣꯏ ꯏꯃꯨꯡꯒꯤ ꯑꯣꯏꯕ ꯋꯥꯅꯤ꯫ ꯑꯗꯨꯒꯤꯁꯨ ꯃꯊꯛꯇ ꯑꯍꯜ ꯑꯅꯤꯗꯨꯅ ꯆꯠꯈ꯭ꯔꯣ ꯍꯥꯏꯅ ꯇꯥꯜꯂꯕꯗ ꯃꯈꯣꯏ ꯎꯄꯥꯏ ꯂꯩꯔꯝꯗ꯭ꯔꯦ꯫ ꯆꯥꯎꯊꯣꯏꯒ ꯊꯥꯗꯣꯏꯒꯗꯣ ꯃꯈꯣꯏꯒꯤ ꯄꯣꯠꯆꯩ ꯈꯔ ꯌꯣꯝꯗꯨꯅ ꯌꯨꯝ ꯑꯗꯣ ꯊꯥꯗꯣꯛꯇꯨꯅ ꯆꯠꯈꯤꯔꯝꯃꯤ꯫ ꯂꯝꯕꯤꯗ ꯂꯥꯛꯂ ꯂꯥꯛꯅ ꯆꯥꯎꯊꯣꯏꯅ ꯍꯥꯏꯔꯛꯂꯝꯃꯤ, "ꯑꯩꯒꯤ ꯏꯇꯥꯎ ꯊꯥꯅꯤꯟꯈꯣꯏꯗ ꯆꯠꯂꯒ ꯃꯈꯣꯏꯒꯤ ꯌꯨꯝꯗ ꯃꯇꯝ ꯈꯔ ꯂꯩꯅꯕ ꯍꯥꯏꯖꯔꯨꯔꯁꯤ꯫" ꯊꯥꯗꯣꯏꯅ, "ꯌꯥꯕꯨ ꯌꯥꯔꯛꯀꯗ꯭ꯔꯥꯅꯦ? ꯃꯤꯒꯤ ꯃꯌꯨꯝꯗ ꯂꯩꯕ ꯍꯥꯏꯕꯗꯣ?" ꯆꯥꯎꯊꯣꯏꯅ, "ꯀꯔꯤꯒꯤ ꯌꯥꯔꯣꯏꯗꯣꯏꯅꯣ? ꯊꯥꯅꯤꯜꯒ ꯃꯥꯒꯤ ꯃꯃꯥꯒꯗ ꯂꯩꯕꯅꯤ꯫ ꯑꯩꯕꯨꯁꯨ ꯃꯃꯥꯗꯨꯅ ꯌꯥꯝꯅ ꯂꯨꯅ ꯇꯧꯕꯅꯤ꯫ ꯑꯩꯈꯣꯏ ꯑꯅꯤꯅ ꯐꯖꯅꯕꯨ ꯍꯥꯏꯅꯔꯗꯤ ꯁꯣꯏꯗꯅ ꯌꯥꯔꯛꯀꯅꯤꯗ꯫" ꯊꯥꯗꯣꯏꯅ, "ꯍꯣꯏ, ꯐꯔꯦ, ꯑꯗꯨꯗꯤ ꯂꯥꯏꯕꯛ ꯌꯦꯡꯉꯨꯔꯁꯤ꯫" ꯑꯁꯨꯝ ꯂꯥꯛꯄꯅ ꯊꯥꯅꯤꯟꯈꯣꯏꯒꯤ ꯃꯌꯨꯝ ꯌꯧꯔꯦ꯫ ꯁꯨꯃꯥꯡꯗ ꯂꯦꯞꯇꯨꯅ ꯆꯥꯎꯊꯣꯏꯅ ꯀꯧꯏ, "ꯏꯇꯥꯎ, ꯏꯇꯥꯎ!" ꯏꯃꯨꯡꯗꯒꯤ ꯑꯍꯜ ꯅꯨꯄꯤ ꯑꯃ ꯊꯣꯔꯛꯂꯝꯃꯤ꯫ ꯆꯥꯎꯊꯣꯏꯕꯨ ꯎꯕꯗ ꯑꯍꯜꯗꯨꯅ ꯍꯔꯥꯎ ꯍꯔꯥꯎ ꯀꯧꯁꯤꯜꯂꯤ, "ꯍꯩꯃꯥ, ꯏꯆꯥ ꯆꯥꯎꯊꯣꯏ ꯅꯠꯇ꯭ꯔꯣ? ꯁꯤꯅ ꯏꯃꯧ ꯅꯨꯄꯤꯔꯥ?" ꯆꯥꯎꯊꯣꯏꯅ ꯈꯨꯝꯂꯛꯏ, "ꯍꯣꯏ, ꯃꯥꯅꯤ ꯏꯃꯥ꯫ ꯏꯃꯥ, ꯊꯥꯅꯤꯜꯕꯨ ꯂꯩꯇꯕ꯭ꯔꯥ?" "ꯂꯩꯌꯦ, ꯂꯩꯌꯦ꯫ ꯃꯥꯡꯒꯣꯟꯗ ꯀꯥꯈꯠꯂꯛꯎꯁꯦ꯫" ꯑꯁꯨꯝꯅ ꯃꯈꯣꯏ ꯑꯅꯤ ꯃꯥꯡꯒꯣꯟꯗ ꯀꯥꯈꯠꯇꯨꯅ ꯐꯝꯂꯔꯦ꯫ ꯉꯥꯏꯍꯥꯛ ꯂꯩꯔꯒ ꯊꯥꯅꯤꯜꯁꯨ ꯊꯣꯔꯛꯂꯦ꯫ ꯊꯥꯅꯤꯜꯅ, "ꯃꯔꯨꯞꯅ ꯂꯥꯛꯊꯣꯛꯇꯅ ꯂꯥꯛꯄꯕꯨ ꯀꯔꯤ ꯂꯩꯔꯒꯦ? ꯄꯣꯠꯌꯣꯝ ꯑꯃ ꯄꯨꯔꯛꯂꯤꯗꯨꯅ ꯀꯩꯒꯤꯅꯣ ꯃꯔꯨꯞ?" ꯆꯥꯎꯊꯣꯏꯅ, "ꯑꯩꯒꯤ ꯋꯥꯔꯤꯁꯦ ꯇꯝꯊꯣꯛꯄꯗ ꯏꯀꯥꯏꯕ ꯋꯥꯅꯤꯗ, ꯑꯗꯨꯕꯨ ꯑꯩ ꯇꯝꯗꯕꯗꯤ ꯌꯥꯗ꯭ꯔꯦ꯫" ꯊꯥꯅꯤꯜꯅ, "ꯀꯔꯤꯒꯤ ꯏꯀꯥꯏꯗꯣꯏꯅꯣ ꯑꯩꯉꯣꯟꯗ? ꯁꯦꯡꯅ ꯇꯝꯃꯨ, ꯀꯔꯤ ꯇꯧꯕ ꯌꯥꯎꯔꯕꯒꯦ?" ꯃꯗꯨꯗ ꯆꯥꯎꯊꯣꯏꯅ ꯃꯈꯣꯏ ꯏꯃꯨꯡꯗ ꯊꯣꯛꯂꯤꯕ ꯊꯧꯗꯣꯛꯁꯤꯡꯗꯨꯒꯤ ꯃꯔꯝꯗ ꯂꯣꯏꯅ ꯂꯤꯔꯝꯃꯤ꯫ ꯆꯥꯎꯊꯣꯏꯅ ꯍꯥꯏꯔꯛꯂꯝꯃꯤ, "ꯑꯗꯨꯅ ꯑꯩꯒꯤ ꯅꯨꯄꯤꯒ ꯑꯩꯒ ꯃꯇꯝ ꯈꯔꯗꯤ ꯌꯨꯝ ꯑꯁꯤꯗ ꯂꯩꯖꯒꯦ꯫ ꯍꯌꯦꯡ ꯑꯩꯈꯣꯏꯅ ꯏꯔꯜ ꯏꯊꯨꯝ ꯈꯔ ꯂꯦꯞꯁꯤꯟꯕ ꯉꯝꯂꯀꯥꯟꯗ ꯏꯪꯈꯣꯜ ꯑꯃ ꯂꯩꯗꯨꯅ ꯌꯨꯝ ꯑꯅꯧꯕ ꯑꯃ ꯁꯥꯒꯦ ꯇꯧꯕꯅꯤ꯫" ꯊꯥꯅꯤꯜꯅ ꯈꯨꯝꯂꯛꯏ, "ꯏꯇꯥꯎ, ꯑꯩꯒꯤ ꯌꯨꯝꯗꯤ ꯏꯇꯥꯎꯒꯤꯁꯨ ꯌꯨꯝꯅꯤ꯫ ꯏꯇꯥꯎꯅ ꯂꯩꯅꯤꯡꯕ ꯃꯈꯩ ꯌꯨꯝꯁꯤꯗ ꯂꯩꯌꯨ꯫ ꯏꯇꯥꯎꯒꯤꯗꯃꯛ ꯑꯩ ꯂꯩꯔꯤꯕꯁꯤꯗꯤ꯫" ꯃꯃꯥ ꯑꯗꯨꯅꯁꯨ ꯈꯨꯝꯂꯛꯏ, "ꯏꯆꯥꯅ ꯌꯨꯝꯁꯤꯗ ꯂꯩꯕꯕꯨ ꯏꯃꯥꯅ ꯀꯔꯤꯒꯤ ꯌꯥꯔꯣꯏꯗꯣꯏꯅꯣ? ꯂꯩꯅꯤꯡꯕ ꯃꯈꯩ ꯂꯩꯌꯨ ꯏꯆꯥꯁꯤꯗꯤ꯫" ꯑꯁꯨꯝꯅ ꯆꯥꯎꯊꯣꯏꯒ ꯊꯥꯗꯣꯏꯒꯗꯣ ꯊꯥꯅꯤꯜꯈꯣꯏꯗ ꯂꯩꯕ ꯍꯧꯔꯛꯈꯤ꯫ ꯆꯍꯤ 4-5 ꯍꯧꯖꯤꯟꯈ꯭ꯔꯦ꯫ ꯍꯧꯖꯤꯛꯇꯤ ꯆꯥꯎꯊꯣꯏꯒ ꯊꯥꯗꯣꯏꯒꯁꯨ ꯁꯦꯜ ꯃꯌꯥꯝ ꯑꯃ ꯇꯥꯟꯁꯤꯟꯗꯨꯅ ꯊꯥꯅꯤꯜꯈꯣꯏꯒ ꯊꯪꯅꯕ ꯏꯪꯈꯣꯜ ꯑꯗꯣ ꯃꯈꯣꯏꯅ ꯂꯩꯔꯤ꯫ ꯌꯨꯝ ꯀꯩ ꯁꯥꯗꯨꯅ ꯂꯩꯕ ꯍꯧꯔꯦ꯫ ꯏꯁꯣꯔꯅ ꯆꯥꯟꯕꯤꯗꯨꯅ ꯃꯃꯤꯠꯇ ꯃꯆꯥꯅꯨꯄꯥ ꯃꯁꯛ ꯐꯖꯕ ꯅꯣꯏ ꯅꯣꯏ ꯂꯥꯎꯕ ꯑꯃꯁꯨ ꯎꯖꯔꯦ꯫ ꯊꯥꯅꯤꯜꯒꯤ ꯅꯨꯄꯤ ꯑꯃꯗꯤ ꯃꯃꯥꯅ ꯊꯥꯗꯣꯏꯅ ꯃꯩꯅꯤꯡ ꯀꯨꯝꯂꯤꯉꯩ ꯅꯤꯡꯊꯤꯅ ꯁꯦꯕꯥ ꯇꯧꯕꯤꯔꯦ꯫ ꯑꯁꯨꯝꯅ ꯆꯥꯎꯊꯣꯏꯒꯤ ꯏꯃꯨꯡ ꯑꯃꯗꯤ ꯊꯥꯅꯤꯜꯒꯤ ꯏꯃꯨꯡ ꯑꯅꯤꯗꯣ ꯂꯨꯅ ꯆꯥꯟꯅ ꯅꯨꯡꯁꯤꯅꯅ ꯂꯣꯏꯅꯗꯨꯅ ꯅꯨꯡꯉꯥꯏꯅ ꯄꯥꯟꯈꯤ꯫ ꯆꯥꯎꯕꯒꯤ ꯏꯃꯨꯡ ꯍꯥꯟꯅꯒꯤ ꯍꯥꯃꯨ ꯍꯥꯃꯨ ꯑꯗꯨꯃꯛ ꯑꯣꯏꯔꯤ꯫ ꯃꯧ ꯂꯩꯇ꯭ꯔꯕꯅꯤꯅ ꯍꯧꯖꯤꯛꯇꯤ ꯃꯦꯝꯃꯒ ꯃꯊꯣꯏꯒꯗꯣ ꯑꯣꯟꯁꯤꯟ ꯑꯣꯟꯁꯤꯟ ꯄꯪꯈꯠꯇ ꯈꯠꯅꯩ꯫ ꯍꯥꯟꯅꯗꯤ ꯊꯥꯗꯣꯏꯗ ꯃꯔꯥꯜ ꯁꯤꯔꯝꯕꯅꯤ꯫ ꯍꯧꯖꯤꯛꯇꯤ ꯊꯥꯗꯣꯏ ꯂꯩꯇ꯭ꯔꯕꯅꯤꯅ ꯃꯔꯥꯜ ꯁꯤꯐꯝ ꯂꯩꯇꯕꯒꯤ ꯃꯈꯣꯏ ꯃꯁꯦꯟ ꯑꯣꯟꯁꯤꯟꯗꯨꯅ ꯄꯪꯆꯤꯛꯇ ꯆꯤꯛꯅꯔꯤ꯫ ꯌꯨꯝꯒꯤ ꯊꯕꯛ ꯇꯧꯔꯤꯉꯩ ꯃꯦꯝꯃꯗꯣ ꯀꯩꯊꯦꯜꯗ ꯄꯣꯠ ꯌꯣꯟꯕꯒꯤ ꯃꯇꯝ ꯂꯩꯇ꯭ꯔꯦ꯫ ꯏꯃꯨꯡꯗꯨꯗ ꯁꯦꯜ ꯊꯣꯛꯄ ꯀꯅꯥꯁꯨ ꯂꯩꯇ꯭ꯔꯕꯅꯤꯅ ꯌꯥꯝꯅ ꯂꯥꯏꯔꯕ ꯏꯃꯨꯡ ꯑꯃ ꯑꯣꯏꯔꯛꯈꯤ꯫ ꯆꯥꯅꯤꯡꯉꯥꯏ ꯊꯛꯅꯤꯡꯉꯥꯏ ꯐꯥꯎꯕ ꯂꯩꯇꯕ ꯃꯈꯩ ꯋꯥꯔꯛꯂꯕ ꯃꯇꯝ ꯑꯗꯨꯗ ꯃꯆꯥ ꯃꯃꯧ ꯑꯅꯤ ꯅꯤꯡꯁꯤꯡꯗꯨꯅ ꯇꯛꯁꯤ ꯍꯦꯛ ꯍꯦꯛ ꯁꯣꯜꯂꯝꯃꯤ꯫